Damani, nang like them ho bra. Tama we. Class kya buk tam ho gay. Class 5 book. Himani, adu nang na thora. Ha, nang ba na gari sam sa na cha. Masing ang sidi. Je, jak sar sila sak loi de. School theng kre. Masak aziga. Mani, gari do phaja sengu ko. Kari na to idibu. Ema, talo ni chalok lo hoy. Je, baba na cha loi ye. Lo ra shira. Nang lau to ra. Mani, nang sa thak ning ro. Ai sa la ro ge. Hey, kay no nang hai do. Ta ning de he. Je, ja se. Mani, ja se. Rani, kay no nang to do. Mingwan da pot pi bu admai pi bro. Ja se, yam sai ba, khare ing han ye to bane. Natro mani.
ꯐꯥꯎ ꯕꯕꯥꯅ ꯀꯧꯏꯁꯤ ꯇꯥꯗ꯭ꯔꯣ ꯏꯁꯩ ꯉꯪꯉꯤꯅꯦꯅ ꯃꯌꯦꯛꯇꯤ ꯑꯝꯇ ꯌꯥꯎꯗꯦ ꯍꯥ ꯊꯥꯡꯁꯤꯡꯖꯪ ꯌꯣꯄꯥꯛ ꯄꯥꯏꯕ ꯅꯪꯅ ꯏꯁꯩ ꯅꯣꯡꯃꯥꯏꯒ ꯑꯝꯇ ꯑꯣꯏꯔꯣꯏꯌꯦ ꯄꯄ ꯂꯥꯛꯑꯣ ꯍꯥꯏꯁꯤꯅꯦ ꯄꯄ ꯂꯥꯛꯑꯣ ꯍꯥꯏꯁꯤꯅꯦ ꯍꯦ ꯔꯥꯅꯤ ꯀꯩꯅꯣ ꯅꯪ ꯉꯥꯡꯉꯤꯗꯨꯕꯣ ꯃꯤꯉꯣꯟꯗꯕꯨ ꯑꯗꯨꯃꯥꯏ ꯉꯥꯡꯕ ꯍꯧꯅꯕ꯭ꯔꯣ ꯅꯪꯁꯤꯗꯤ ꯃꯊꯣꯡ ꯌꯥꯝ ꯆꯥꯗꯦꯍꯦ ꯍꯣꯏ ꯕꯦꯝꯃ ꯋꯥꯔꯛꯀꯤ ꯀꯂꯥꯀꯥꯔꯁꯦ ꯕꯕꯥꯅ ꯊꯕꯛ ꯁꯤꯟꯅꯒꯦ ꯀꯧꯊꯣꯛꯎ ꯆꯣꯅ ꯀꯧꯕꯤꯔꯨꯕ 이히 mani kꯧꯔꯛꯑꯣ ꯍꯥꯏꯔꯒ ꯕꯦꯡ ꯑꯃꯨꯛ ꯉꯥꯡꯅ ꯂꯩꯔꯕꯣ ꯅꯣꯏꯕꯣ ꯀꯧꯔꯝꯃꯕꯅꯦ ꯕꯕꯥ ꯃꯁꯤ ꯅꯨꯄꯥꯁꯦ ꯁꯨꯡꯊꯣꯛ ꯍꯦꯛ ꯊꯣꯛꯂꯛꯇꯦ ꯍꯦ ꯃꯅꯤ ꯍꯩꯃꯥ ꯃꯅꯤ ꯔꯥꯅꯤ ꯅꯪꯕꯨ ꯉꯥꯎꯔꯕꯣ ꯀꯧꯔꯝꯃꯗꯤ ꯃꯔꯥꯏ ꯂꯥꯛꯆꯅꯤ ꯅꯪꯁꯤꯗꯤ ꯄꯨꯔꯥ ꯁꯣꯅꯣ ꯆꯨꯕꯩ ꯇꯥꯏꯞ ꯇꯧꯔꯦꯅꯦ ꯍꯩꯃꯥ masidi damani se mani ꯍꯧꯖꯤꯛꯁꯤ ꯁꯟ ꯊꯥꯗꯣꯛꯅꯕ ꯃꯇꯝꯅꯤꯅ ꯐꯥꯝꯗꯣ ꯈꯔ ꯉꯟꯅ ꯆꯠꯂꯣ ꯔꯕꯔꯗꯨꯁꯨ ꯂꯣꯛꯄ ꯌꯥꯔꯕꯅꯦ ꯃꯗꯨ ꯂꯣꯛꯅꯅꯕ ꯊꯧꯔꯥꯡ ꯇꯧ ꯑꯩꯗꯤꯅꯦ ꯁꯤꯜꯆꯔ ꯐꯥꯎ ꯆꯠꯂꯨꯈꯤꯒꯦ ꯒꯧꯍꯥꯇꯤꯗꯒꯤ ꯃꯔꯨ ꯃꯔꯥꯡ ꯈꯔ ꯊꯥꯔꯛꯑꯦ ꯍꯥꯏꯕ꯭ꯔꯥ ꯀꯩꯅꯣ ꯏꯕꯦꯝꯃ baba ꯒꯥꯔꯤ ꯏꯟꯊꯣꯔꯛꯑꯣ hoy baba ꯅꯨꯄꯥꯕꯨ ꯄꯥꯔꯀꯤꯡ ꯐꯥꯎꯗꯪ ꯊꯤꯜꯂꯨ 박샤, 아코이 지리밤시디 되게 파저럼해. 파저럼니 얌생벌럼니 낭나 파샤누자 파에 마사 마수비 아끌 가다 라이트 뭐 강도 뭐 와니 레샤비 보바 아코이 지리제 마상로이 파저럼니 아싱먹기로 박샤. 아시양 뭐이니네 람담지게 파저 없네 막 아이노 파네림니네 닝싱군기 тури스트 꼬르시라 지리방기 파저비 생기 자풍범 오임니네 너희고 엄마 빠름네 라이트 뭐바 빠강징이나 무언범니네 가봐 아싱먹기로 박샤. 아시양 뭐이니네 아이 거기 닝싱콜디 녹봉닝터 이마기 구범네수 하이네. 마네 자시라. 자치 아코이 뭉세 빈마 몸디 야우리에 미징제 빵짜짜나 그래봐. 해 까리에바 마니야 낭기도 미우시지로 하. 하 예. sorry 다마니 머니당 거르수 그슈 까이데다. 바바지나 니나 하이닝다바 밍다 거우다 하입시다바. 닝오 너무 와이실랄람니세. 이씨 얌나 와로 북로버기 몽니네 거비게네 다마니야 예. 난기도 미우스다바 야우리. 누비 마자 빼빼빼 라우비네드나네. 숨마나 비데베 와니. 낭지 슝이 많아봐. 사만레 많아봐 고르마디바. 나 굿나 사가로 빠실려그네. 빽빽빽. 드디어 까다우네. 이씨 얌나 간바이 와로 파이 깔리 간데 잉나 따레다나 바바나 수 하람바 피로싱세 마주다나 수라바 낭 깔레나 칸니 아이나 눅시나 다다나 거비도이네 아이기 피 아이나 수바다 꼭다바 카라수 야우리 아두 꼭나바 수가다바 투르기 해. 깔리 간데 잉 따레다나 아이 피 럭톡장에 아씨. 어떠이 너희들이 됐더리시랴. 박샤 아우 마마 감더리야 바붕디야 나 얘기 야우디드나 아우 야우디 마마 페이 마마 가이자 비도이노 아이 실철 사케 이샤는 피부 파킹 바우 틴도 할라 이베니 이붕어 시부 까나노 akoy khuraton sa thoki masanu pan ngan gai kolkata da lektam nei maming na nong nei namai rakpam nong nei 오 자도키 anga ama 아들 라이크담 내 하비디 이붕어 시워야 파레 아드디 마마 뭉차루기 거 koy phare mama 아시디 사테이나 파저해. aina haidro
지리지 마sak 파자비 레샤비 다바담 레람네나 가이밍 거게 산티 거고니 만나우 누피 라니 거고 파자바 무술레 아두나 아이나 꾸이리 에라 나타이 차다바 노이 샤이가 따라가 와 톡자니 나 잘레라바 낭나 로만스부 땡물 레이브로 로만스 하이도 미누부 땡자베 와니 텔레폰 로만스 가스디바 나오부자니 해 아코이 샤이네가 강감부자나티 폰나 와리 샤게 떡떡 라우스피커 사도게 박항 쇼이 나오는 따져고 하이 라니야 아이네 로미오네 낭부로미요 로미오 누가리보 가만 떠오리게 할로 아도 ngarang phone doctor di ke dawrage ai di nang phone lakpa du ngai lei ni khanga ba 아이 낭다 따이네 아이 타박 샷파 아두나네 yare bungo khadrak ma dak tawra no kaino nusidam sile kai lege 아이 가이 더우리에 o ꯀꯩꯗꯧꯔꯤꯒꯦ som phamammanida ꯑꯩꯅ ꯍꯥꯏꯕꯗꯣ ꯌꯥꯗꯣꯏ ꯅꯠꯇ꯭ꯔꯣ ꯑꯗꯨꯏꯗꯤ ꯑꯗꯨ ꯎꯅꯗꯣꯏꯅꯤ ado kaidongai thengnase haino nang na habdo adum yai hoi yai 라니! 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 hoi 마세 폰지다 마야 이히가 까이 마나세 따디네 라니! 헤마 kaino mi phone do wari sajabani kaino năng 폰도 와리 사네 하베 나티네 미누 바스 낭이 산티. 반도 가도 쇼알리노 하베네 madi khoi mungi thabak sunaba mi ni haidine adudi mana imungi thabak lei tok taba 산티 masi pumnamak nang tholi natra ha masi pumnamak nang tholi natra nang 산티 다머니 낭 사오누고 아이 호렌 마싱앙제 바발라가 푸언게 산티 난 ꯑꯗꯨꯃꯥꯏꯅ ꯇꯧꯅꯣ ꯃꯥꯗꯤ ꯑꯉꯥꯡꯅꯤ ꯏꯉꯥꯎ ꯉꯥꯎꯖꯕ ꯁꯨꯃꯥꯏꯅ ꯇꯧꯕꯅꯤ ꯉꯥꯏꯍꯥꯛ ꯂꯩꯔꯒ ꯑꯩ ꯅꯥꯛꯇ ꯍꯔꯥꯎ ꯍꯔꯥꯎ ꯋꯥꯔꯤ ꯁꯥꯗꯨꯅ ꯑꯃꯨꯛ ꯆꯪꯉꯛꯀꯅꯤ ꯌꯨꯝꯁꯤꯗꯒꯤ ꯕꯕꯥꯅ ꯑꯩꯕꯨ ꯆꯠꯂꯣ ꯍꯥꯏꯔꯗꯤ ꯑꯩꯒꯤꯗꯤ ꯆꯪꯐꯝ ꯂꯩꯇꯦ 다머니 가모바 까리 이놈이 낭 하리시고 까나이드노 낭 자토이시고 노디네 사투이체 까도비 자토이노미 아스 낭시디바 까리 마롱기 노미 까리 마롱기 노 하이바 사투이니 노이다 아이나 실리제 낭기 퍼나버니 삿번 중아야로 해지니 라라 자실라 까리 가나다바다 아도 마임나 쩌우시 에 야이네 저로 아동가 사는 거 하려 그래 마라이 마라 아무 떠올래 또 아세 산티 요미 좀 아시라 응 야리 저로 Hey, Changu. nai Nabung dala le hayo. ah Hayo. ai la le baba Ayu wonde nati ne. Nabung dala le hayo haiba. Nabung manida. Haima. Hayo minangbo. Kari no ne masi yang angjibo. Haima. Hayo haibili bi manangbo. ai la le damani 까이노 또 뭐보 영을리다 아 까리 마텔로 갈게 미디 이나케라 쿤분이나 아우 뭔가 들로 걸렁은이네 아이와 마이렇게 난 야다부 야리고 taning de asibu wane na ngai khone ai noi fulaton dagi imanabi ma hange 플라톤 득이야
Kanano? ꯈꯨꯅꯧꯗꯒꯤꯅꯦ ꯂꯥꯏꯁ꯭ꯔꯝꯒꯤ ꯁꯅꯥꯊꯣꯏ ꯃꯁꯛ ꯌꯥꯝ ꯐꯖꯕꯅꯦ ꯃꯄꯥꯗꯣ ꯑꯦꯁꯥꯏꯔ ꯀꯩꯅꯣꯝ ꯑꯣꯏꯕꯅꯦ ꯃꯣꯏꯒ ꯅꯛꯅꯕ꯭ꯔꯣ ꯑꯩꯗꯤ ꯀꯌꯥ ꯈꯪꯗꯦꯅꯦ ꯄꯤꯛꯂꯤꯉꯩꯗꯤ ꯀꯣꯜꯀꯇꯥꯗ ꯂꯥꯏꯔꯤꯛ ꯇꯝ ꯂꯩꯔꯛꯄꯅꯤꯅ ꯍꯣꯏ anyway ꯑꯩ ꯊꯤꯔꯛꯑꯒꯦ ꯑꯣꯀꯦ ꯌꯥꯝ ꯊꯦꯡꯉꯦ ꯊꯝꯃꯒꯦ I love you okay good night ꯑꯣꯀꯦ ꯒꯨꯗ ꯅꯥꯏꯠ ꯁ꯭ꯋꯤꯠ ꯗ꯭ꯔꯤꯝꯁ ꯍꯥꯎꯔꯦꯅꯦ ꯍꯥ ꯃꯣꯕꯥꯏꯜ ꯑꯃ ꯄꯥꯏꯕꯗꯒꯤ ꯑꯩꯈꯣꯏꯒꯁꯦ ꯀꯩꯃꯨꯛ ꯁꯤꯠꯇ꯭ꯔꯦꯅꯦ ꯆꯪꯉꯣ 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 yes 누삐 안강라이레바 낭나 아속 탱라 파우바 까나가 와리 샤리노 니 농라이기 사버니 그이노 까나기 농라이 라우 산티야, 걔눈땅 걔네. 코이라니는 나이뜻 I love you too, I love you too. 또이나 하이제 걔는 시바. 마이지 누파니 꼬리잘로. ꯅꯠꯇꯦꯗ ꯑꯗꯨꯗꯤ ꯑꯩꯁꯨ ꯅꯪꯕꯨ ꯅꯨꯡꯁꯤ ꯍꯥꯏꯕꯅꯦ 오, 아이슈 낭부 누시. I love you too. 오, Hey, nuôi mà đi cầu rồi nè hey. ꯀꯧꯔꯝꯂꯕꯅꯦ ꯕꯕꯥ ꯂꯥꯛꯑꯝꯃꯅꯤ Nuông như chỗ cái mà lẹ. Horen phan được sao được phật ta nên tàu bì nè. Sao sao? Sao sao? ꯍꯦꯃꯅꯤ ꯀꯩꯅꯣ ꯅꯪ ꯇꯧꯏꯗꯣ ꯅꯣꯏ ꯑꯥ ꯂꯝꯍꯥꯡ ꯇꯨꯝꯍꯥꯡꯗ ꯆꯥꯕꯗꯣ ꯁꯤꯗꯁꯨ ꯇꯧꯏꯅꯦ ꯍꯦ ꯃꯁꯤꯡꯍꯥꯡꯁꯤꯗꯤ Hey, ꯀꯔꯤꯅꯣ ꯅꯪꯅ ꯉꯥꯡꯉꯤꯗꯨꯕꯨ? ꯅꯕꯨꯡꯗꯕꯨ ꯑꯗꯨꯃꯥꯏꯅ ꯉꯥꯡꯕ ꯍꯧꯅꯕ꯭ꯔꯣ? ꯅꯪꯒꯤ ꯐꯅꯁꯨ ꯌꯥꯝ ꯇꯥꯛꯄꯅꯤ. ꯀꯔꯝ ꯊꯣꯛꯀꯗꯣꯏꯅꯣ ꯈꯪꯗꯦ ꯏꯕꯦꯝꯃ. ꯍꯩꯃꯥ ꯆꯠꯂꯨꯅꯦ ꯅꯈꯨꯠ ꯅꯁꯥꯗꯣ ꯍꯥꯝꯃꯒ ꯐꯖꯅ ꯆꯥꯎ ꯍꯥꯏꯔꯒ ꯀꯩ ꯃꯤꯅꯣ ꯈꯪꯗꯦꯅꯦ Hay mà nè, ngay khu này phát sinh sao khu này nông bùa. Mà xì ngay gì đi, mi cái làm tốt nè. ꯀꯩꯗꯧꯒꯦ ꯃꯥꯅ ꯇꯧꯔꯤꯗꯣ ꯆꯨꯝꯊꯣꯛꯄꯤꯕ ꯋꯥꯅꯤ ꯀꯩꯅꯣ ꯅꯪꯗꯤ ꯏꯕꯣꯛꯅꯤꯅ ꯆꯨꯝꯊꯣꯛꯄꯤꯅꯤ Ồ, yare yare to. 남니 작 로이래 작 싸우라세 라오고 고
ꯗꯥꯃꯅꯤ ꯕꯕꯥ Mania, baba hayeng dia sajibugi nong ban ba cheraw bun. Sigi tungdagi di kunggi nong hulani. hoi Cheraw matungdagi di nangna semi ba mafam do. Turen mapan gi du di maru marang hun batai. Silchar lagi porpa maru marang do. Madu da changyeng tawsi. baba bu ji kai chapidoino Ai beng chatke. Company na paisa khara hapai. Adu da nang isak thilakpada. Nasan na pi shanti ga su punna loina ra abani. Saw khraba farm se. Ipagi pamo pangan tan semlak pani ne he. Thabak subada ne lungju nungsa thibi adi. hoi baba Huma mamal na mioi babu shanti wai ne hingali. Haksang do huma na losen khibadagi. Mioi basing ngasi di shanti pangani nari. chumi baba Baba, kaithen chaladi hayeng chairaubane. Hoi ipa khang. Nang ju kuira nu ko. Hoi baba. Nanaw nu piang au bido. College dai halakpada. Kanam lairam de na phi ka mani. Ai chalugi ko. Amania ipa chalugi hoi ko. baba Damani, ising. Nong laya, kayang kuya lakpa. ikoi kuidrida Angang shumbingay da nang lakpa kam takhangog dare he. na chom sin babu onthong na paksari ne Angang tumbingay sida ke hori ne. Na som da ngau zara pa punsi ne. Na hong na mahu silaga tu edana. akoi paksaw bu Hayeng nung singkunda cheraw sing kani dana ne. Turian da fishu ba kung khibane. o adu dai turen na chalu hi ge Damani, nangi gitar se khongba yam haininge, makhol se yam nungsi. Na khongda taduna ta laininge. no irani di am sawida na mukshu gitar da nung thajalakdana tarani tatana kuina khongudre baba na gwati de lebirak padi am khongini Khairani na amumu mathong sadabsida ayam sawninge. ha nang sawgano nakoina sawbai maramdo aine he oibase ai khangba yam wai Damani, aini ishay ama iyeba. ha Nangi gitar se pairaga amta sakpigera. nang bu sei me ke irabo Haibudi haiteda. Ado paraga yengera. kata yengene sidi nang di karam kanda iriba Yam kuireda. Sum ikaidana puthokpa ngamdaba. Aigi nungsibabu ubidraba nangse Aigi pukning busu khangbidraba nangse Aigi nungsibabu ubidraba nangse aigi pukning busu khangbidraba nangse kaidau balapano inata kaidau ngai amu ankhini aigi nungsibabu ubidraba nangse
ꯑꯩꯒꯤ ꯄꯨꯛꯅꯤꯡꯕꯨꯁꯨ ꯈꯪꯕꯤꯗ꯭ꯔꯕ ꯅꯪꯁꯦ ꯈꯨꯗꯤꯡꯒꯤ ꯎꯖꯅꯤꯡꯕ ꯃꯥꯏꯊꯣꯡ ꯅꯣꯛꯃꯤꯕ ꯌꯦꯡꯖꯅꯤꯡꯕ ꯅꯇꯧ 미흡 khudingi ujaninga maithong nokmiba yenjaninga natau ahingi thavala nongalaga loikhigadara nangi fajabashe aigi nungsibabu ubidraba nangse aigi pukningbusu khangbidraba nangse aigi wakhal se tapthaba ngamre lapthoklageshu ngamjade nangondai aigi wakhal se tapthaba ngamre lapthoklageshu ngamjade nangondai thawai sina wariba kanagino khangdana aibu khangamda wahalle namusodana aigi nungsibabu ubidraba nangse aigi pukningbusu khangbidraba nangse kaidau balakpano inata kaidau ngai amu hankhini aigi nungsibabu ubidraba nangse aigi pukningbusu khangbidraba nangse aigi pukningbusu khangbidraba nangse ꯌꯥꯝ ꯐꯖꯩ ꯌꯥꯝ ꯍꯩꯔꯦ Hello, injang matheng kya thongge? Yam yame. Nga tau thong ama. Toy thong ama. Yongchak maru atongba do. Adu iron ba ama. As, yam chasan gnu ko. Horen sing ka bang ngamda ne chingkhan da do. Mayam mang de kai ji. Asyong ngai ni hai ji. Hello? Hey, kangni ne kari botham na tham no ne. 어 강아키니 강아키니 양 강아키니 Hey, saloi. Kari wangan sang suwa. Osi itang itang tana.
น้องเลยเดสุนังนึกไกลๆหนูพงไอ้เจเลยมีมาซาตัวอีกไกลจะนะยุ่งจังงำรวยเนี่ย โอ้มีมาซาดูไหมเนี่ยอะดูมสุยกายไปขังบิดได้ครับพัดเอาบ่ อันนี้นูทอปีนังงานกี่ตัวบ่มาสิเจอันที่บุษราบุญมิดไม่ได้ยังคุยกันดีกันสิเจจะหิ้วนี่เฮ้ขนาดนี้ว่าสิงานกันดูก็ รานีน่ะพนตวรามีคราหายไปอยู่หายดิบ่ค่อยน้าอิตาดุนักกันนะ ฮะเอ๊ะ ส่งที่โมบายดาโรมิโอเลยบ่ได้หังเลยบ่คนเจนุกสิบิดบุกันนานุ ขังดิเนี่ยขนาดรวมอยู่เลยเนี่ยนัมเบอร์ลานบ่ตรงนี้เนี่ยเฮ้ยปารีนูนี่มาสิเฮ้ย นั่งงาสิดิขังนี่ดานะ 이제 마삭부디 우나드리 와리 사나바디 그능하임 동자니 오렌지 락싱 마팜다 탱나세 하레이바 ꯍꯣꯏꯅꯦ ꯍꯣꯏꯅꯦ ꯑꯗꯨꯗꯤ ꯉꯁꯤꯗꯤ ꯏꯅꯥꯎ ꯅꯨꯄꯥꯗꯣ ꯃꯁꯛ ꯌꯦꯡꯕ ꯇꯥꯔꯦꯅꯦ 이제 ngasi디 ꯆꯩꯔꯥꯎꯆꯤꯡ ꯀꯥꯐꯝꯗ ꯁꯛꯍꯦꯟꯕ ꯅꯨꯄꯥ ꯑꯃꯅ ꯅꯪꯕꯨ ꯉꯥꯏꯔꯝꯅꯤꯌꯦ ꯏꯁꯤꯁ ꯀꯅꯥꯅ ꯍꯥꯏꯕ ꯍꯧꯖꯤꯛꯇ ꯅꯅꯥꯎ ꯅꯨꯄꯥꯅ ꯐꯣꯟꯗ ꯍꯥꯏꯔꯛꯏꯗꯨꯗꯤ ꯑꯗꯣ ꯕꯕꯥꯗꯤ ꯐꯥꯔꯝꯗ ꯃꯔꯨ ꯃꯔꯥꯡ ꯊꯥꯕ ꯍꯧꯅꯦꯅ ꯆꯠꯈꯤ ꯆꯩꯔꯥꯎ ꯆꯤꯡ ꯀꯥꯕ ꯑꯩꯈꯣꯏꯗꯤ ꯀꯅꯥꯒ ꯆꯠꯃꯤꯟꯅꯅꯤ ꯗꯥꯃꯅꯤ ꯍꯧꯈꯤꯁꯤꯔꯥ ꯌꯥꯔꯦ ꯕꯦꯃꯥ ꯀꯤꯁꯟꯅꯔꯛꯑꯅꯣ ꯂꯨꯍꯣꯡꯕꯗꯁꯨ ꯑꯩꯈꯣꯏ ꯌꯥꯎꯗ꯭ꯔꯗꯤ ꯗꯥꯃꯅꯤ ꯌꯥꯎꯗ꯭ꯔꯗꯤ ꯅꯪ ꯂꯨꯍꯣꯡꯉꯣꯏꯗꯧꯔꯤꯅꯦ ꯍꯦ ꯃꯁꯤ ꯉꯥꯡꯁꯤꯗꯤ ꯅꯦ ꯃꯁꯤ ꯑꯁ ꯉꯁꯤꯗꯤ ꯆꯩꯔꯥꯎꯕ ꯅꯨꯃꯤꯠꯅꯤ ꯍꯣꯔꯦꯟ ꯑꯃꯨꯛ ꯁꯥꯟꯇꯤ ꯍꯣꯏꯅ ꯆꯩꯔꯥꯎ ꯆꯤꯡ ꯀꯥꯔꯨꯁꯦ ꯍꯥꯏꯔꯛꯑꯗꯤ ꯑꯩꯅ ꯁꯦꯠꯂꯤꯕ ꯐꯤꯁꯤꯒ ꯗꯥꯃꯅꯤ ꯐꯤꯔꯣꯜ ꯂꯣꯏꯁꯜꯂꯣ ꯆꯤꯡ ꯀꯥꯔꯨꯁꯦ ꯀꯃꯥꯏꯅ ꯇꯧꯅꯤ ꯇꯧꯔꯤꯁꯤꯗꯤ ꯑꯁ ꯑꯩꯁꯤꯗꯤ ꯅꯨꯡꯉꯥꯏꯔꯣꯏꯗ ꯐꯤꯗꯥꯁꯤ ꯖꯨꯒꯣꯠ ꯆꯥꯗꯦ ꯑꯩꯕꯨ ꯍꯣꯔꯦꯟ ꯑꯩ ꯏꯊꯟꯇ ꯑꯃꯨꯛ ꯑꯉꯥꯎꯕ ꯇꯥꯗꯅ ꯑꯩ ꯇꯥꯀꯨꯟꯆꯣ ꯌꯨꯝꯗ ꯂꯨꯔꯨꯗ ꯌꯥꯗ꯭ꯔꯦ ꯑꯩꯅ ꯍꯧꯖꯤꯛꯇ ꯅꯆꯦꯒ ꯊꯣꯡꯃꯤꯟꯅꯔꯛꯇꯕ ꯌꯥꯔꯣꯏꯅ ꯄꯥꯎ ꯄꯤꯈ꯭ꯔꯕꯅꯤ ꯅꯣꯡꯂꯩ ꯅꯪꯕꯣ ꯄꯛꯆꯥꯎ ꯑꯁ ꯅꯪꯅ ꯔꯣꯃꯤꯌꯣ ꯁꯥꯔꯒ ꯅꯨꯄꯤꯁꯨ ꯀꯣꯏꯔꯤꯕ ꯅꯁꯛꯁꯨ ꯂꯣꯜꯂꯤꯕ ꯑꯁ ꯑꯩ ꯅꯪꯅ ꯍꯥꯏꯕꯁꯦ ꯄꯨꯂꯞ ꯊꯥꯖꯗꯦ ꯑꯩ ꯔꯣꯃꯤꯌꯣ ꯁꯥꯔꯒꯅꯦ ꯔꯥꯅꯤꯗ ꯁꯥꯟꯇꯤ ꯊꯣꯔꯛꯇꯕ ꯌꯥꯗꯦꯅ ꯑꯩ ꯍꯥꯏꯍꯧꯗꯕ ꯌꯥꯗ꯭ꯔꯦ ꯐꯣꯟꯗꯣ ꯑꯝꯇ ꯄꯤꯔꯛꯑꯣ ꯉꯥꯏꯈꯣ ꯐꯣꯟꯗꯣ ꯅꯪꯅ ꯄꯤꯔꯛꯑꯣ ꯔꯣꯃꯤꯌꯣ ꯁꯥꯔꯒ ꯐꯣꯟꯗꯣ ꯄꯤꯔꯛꯑꯣꯃꯤ ꯈꯣꯟꯖꯦꯜꯗꯣ ꯃꯥꯟꯅꯗ꯭ꯔꯗꯤ ꯈꯪꯈꯤꯔꯣꯏꯗ꯭ꯔꯣ ꯐꯣꯟꯗꯣ ꯑꯝꯇ ꯄꯤꯔꯛꯑꯣ ꯍꯥꯏꯕꯅꯦ ꯑꯁ ꯅꯪꯁꯤꯗꯤꯕ ꯄꯨꯔꯥ ꯂꯣꯏꯔꯦ 로미오 ꯍꯜꯂꯣ ꯔꯥꯅꯤ ꯅꯠꯇ꯭ꯔꯣ ꯃꯥꯅꯦ ꯔꯣꯃꯤꯌꯣ ꯅꯠꯇ꯭ꯔꯣ ꯑꯩ ꯈꯣꯟ ꯈꯪꯗ꯭ꯔꯕꯣ ꯈꯪꯉꯤꯗ ꯅꯣꯏ ꯅꯆꯦ ꯂꯩꯕꯅꯤꯅ ꯅꯆꯦꯅ ꯐꯣꯟꯗꯣ ꯄꯥꯏꯔꯝꯒꯗ꯭ꯔꯥꯅ ꯁꯣꯏꯅꯦꯅ ꯇꯧꯕꯅꯤꯗ ꯑꯩꯗꯤ ꯅꯪꯒꯤ ꯀꯣꯜ ꯂꯥꯛꯀꯅꯤ ꯈꯟꯕꯗ ꯐꯣꯟꯁꯦ ꯁꯨꯊꯥ ꯊꯥꯗ꯭ꯔꯕꯅꯤ ꯕꯨꯡꯉꯣ ꯑꯗꯣ ꯑꯩꯈꯣꯏꯁꯦ ꯌꯦꯡꯕ ꯅꯃꯥꯟꯅꯕ ꯑꯃ ꯌꯥꯎꯔꯛꯀꯅꯤ ꯍꯥꯏꯕꯗꯣ ꯁꯣꯏꯗ꯭ꯔꯕꯣ ꯑꯁꯦꯡꯕꯩꯔꯕ ꯁꯤꯌꯣꯔ ꯂꯥꯛꯑꯕꯅꯦ ꯑꯩ ꯂꯥꯛꯑꯕꯅꯦ ꯍꯥ ꯑꯩ ꯁꯣꯔꯤ ꯑꯩꯈꯣꯏ ꯂꯥꯛꯑꯕꯅꯦ ꯁꯣꯏꯗꯅ ꯊꯣꯛꯂꯛꯎꯀꯣ ꯊꯝꯃꯦ ꯍꯜꯂꯣ ꯂꯣꯏꯔꯦ ꯇꯧꯔꯤꯁꯦ ꯑꯁ ꯅꯪꯁꯤꯃ ꯄꯥꯈꯟꯗ ꯈꯟꯖꯜꯂꯤꯍꯦ ꯃꯥꯝ ꯀꯨꯕꯦꯔꯅ ꯅꯪꯕꯨ ꯃꯆꯥꯅꯨꯄꯥ ꯑꯃꯈꯛꯇꯪ ꯌꯥꯎꯕꯅꯤ ꯈꯟꯖꯔꯤꯕꯅꯤ ꯀꯥꯟꯗꯦ ꯆꯠꯁꯤ ꯑꯩꯈꯣꯏ ꯖꯤꯔꯤꯕꯥꯝꯒꯤ ꯆꯩꯔꯥꯎꯕꯁꯦ ꯃꯃꯜ ꯌꯥꯝ ꯌꯥꯝꯕꯅꯤ ꯂꯥꯛꯑꯣ ꯑꯩꯒꯤ ꯐꯤꯔꯣꯜ ꯑꯆꯥꯕ ꯁꯤꯖꯜꯂꯣ ꯂꯥꯛꯑꯣ ꯍꯜꯂꯣ ꯔꯣꯃꯤꯌꯣ ꯅꯣꯏ ꯀꯥꯏ ꯂꯩꯒꯦ ꯔꯥꯅꯤ ꯑꯩ ꯋꯥ ꯑꯝꯇ ꯍꯥꯏꯔꯛꯀꯦ ꯑꯝꯇ ꯇꯥꯎ ꯑꯁ ꯅꯣꯏ ꯆꯦꯕꯨ ꯎꯅꯅꯤꯡꯉꯦ ꯍꯥꯏꯕ ꯏꯃꯥꯟꯅꯕꯗꯣ ꯅꯤꯡꯁꯤꯡ ꯈꯨꯟꯗ ꯂꯩꯍꯧꯔꯕꯅꯤ ꯑꯩꯕꯨ ꯋꯥꯔꯧꯒꯅꯨ ꯑꯩꯈꯣꯏ ꯃꯥꯗꯣ ꯆꯩꯔꯥꯎꯕꯒꯤ ꯃꯊꯦꯜ ꯃꯌꯥꯝ ꯄꯨꯁꯤꯜꯂꯨꯕꯗꯒꯤꯕ ꯍꯣꯁꯄꯤꯇꯥꯜꯗ ꯄꯨꯈꯠꯂꯦ ꯀꯩꯅꯣ ꯍꯥꯏꯁꯤꯕꯣ
ꯅꯪꯁꯦ ꯁꯨꯝ ꯆꯤꯡꯅꯔꯛꯏꯀꯣ ꯅꯁꯛꯁꯨ ꯁꯨꯡꯎꯠ ꯎꯠꯇꯅ ꯂꯣꯠꯄ ꯑꯃ ꯇꯧꯋꯦ ꯀꯩꯗꯧꯕꯩ ꯆꯤꯡꯅꯩꯅꯣ ꯑꯩꯁꯨ ꯅꯪ ꯎꯅꯤꯡꯉꯤ ꯀꯃꯤꯡ ꯁꯟꯗꯦꯗꯅꯦ ꯗꯤꯕꯣꯡ ꯂꯝꯕꯤꯒꯤ ꯏꯆꯦꯟ ꯀ꯭ꯂꯕ ꯃꯅꯥꯛꯇꯅꯦ ꯑꯩ ꯉꯥꯏꯔꯝꯒꯦ ꯅꯨꯃꯤꯠꯇꯨꯗꯗꯤ ꯅꯪ ꯑꯩ ꯁꯣꯏꯗꯅ ꯁꯛ ꯈꯪꯅꯔꯅꯤꯗꯅ ꯑꯗꯣ ꯅꯃꯥꯟꯅꯕꯗꯨꯗꯤ ꯀꯃꯥꯏ ꯈꯪꯅꯗꯣꯏꯕ ꯅꯣꯏ ꯖꯤꯔꯤ ꯑꯥꯏꯕꯤꯗꯒꯤ ꯄꯥꯛꯆꯥꯎ ꯈꯪꯉꯤꯗꯅ ꯃꯥꯒ ꯉꯥꯏꯃꯤꯟꯅꯔꯝꯃꯅꯤ ꯍꯣꯏ ꯇꯥ ꯄꯛꯆꯥꯎꯕꯨꯗꯤ ꯈꯪꯉꯤ ꯀꯩꯅꯣ ꯑꯩꯅ ꯀꯣꯂꯦꯖ ꯆꯠꯄ ꯈꯨꯗꯤꯡꯒꯤ ꯉꯥꯏꯍꯥꯛ ꯂꯩꯇꯅ ꯂꯛꯅꯕ ꯑꯍꯟꯅꯦ ꯍꯜꯂꯣ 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 ꯑꯁ ꯂꯥꯛꯑꯣ ꯀꯩꯅꯣ ꯇꯧꯏꯗꯨꯕꯣ ꯁꯨꯃꯥꯏꯅ ꯂꯩꯊꯣꯛꯍꯧꯗ꯭ꯔꯗꯤ ꯅꯪꯁꯨ ꯅꯅꯤꯡ ꯊꯨꯡꯉꯔꯣꯏ ꯑꯩꯅ ꯐꯣꯟꯗ ꯅꯨꯡꯉꯥꯏꯕꯁꯨ ꯅꯨꯡꯉꯥꯏ ꯐꯪꯉꯔꯣꯏ ꯍꯧꯖꯤꯛꯇꯤ ꯁꯥꯟꯇꯤꯒ ꯅꯪꯒ ꯈꯪꯅꯔꯅꯤ ꯑꯩ ꯐ꯭ꯔꯤ ꯑꯣꯏꯔꯦꯅ ꯍꯥ ꯄꯛꯆꯥꯎ ꯅꯪꯁꯤꯗꯤ ꯑꯩ ꯀꯤꯕ ꯑꯃ ꯌꯥꯎꯁꯜꯂꯛꯑꯦ ꯀꯩꯗꯧꯔꯦ ꯀꯩꯁꯨ ꯇꯧꯗꯦ ꯑꯩꯈꯣꯏ ꯍꯦꯔꯣꯗꯣ ꯃꯃꯥꯗꯣ ꯍꯣꯁꯄꯤꯇꯥꯜꯗ ꯄꯨꯈꯠꯀꯅꯤ ꯑꯗꯨꯅ ꯂꯥꯛꯄ ꯐꯔꯛ ꯇꯥꯔꯦꯌꯦ ꯑꯗꯨꯒ ꯅꯪꯕꯨ ꯅꯤꯡꯖꯕ ꯅꯨꯄꯥꯗꯨꯗꯤ ꯑꯥ ꯆꯤꯡꯗꯣꯟꯗ ꯉꯥꯏ ꯂꯩꯔꯦꯌꯦ ꯔꯥꯅꯤ ꯂꯥꯏꯗꯪ ꯈꯣꯏꯔꯝꯃꯁꯤ ꯅꯣꯏ ꯍꯦꯔꯣꯁꯨ ꯂꯥꯛꯑꯔꯣꯏꯗꯕꯅꯤꯅ ꯂꯥꯏ ꯈꯣꯏꯔꯝꯃꯒ ꯐꯠ ꯍꯟꯈ꯭ꯔꯁꯤ ꯗꯥꯝꯅꯤꯁꯨ ꯌꯥꯎꯗꯦ ꯌꯥꯔꯦ ꯈꯪꯉꯦ ꯏꯕꯦꯝꯃ ꯈꯤꯇꯪ ꯍꯦꯛ ꯇꯧꯕꯒ ꯗꯥꯃꯅꯤ ꯗꯥꯃꯅꯤ ꯏꯆꯦ ꯑꯗꯣ ꯗꯥꯃꯅꯤꯁꯦ ꯌꯥꯝ ꯅꯛꯅ ꯈꯟꯒꯅꯨ ꯃꯥꯁꯦ ꯑꯩꯈꯣꯏꯒꯤ ꯏꯕꯨꯡ ꯅꯠꯇꯦ ꯑꯔꯥꯟꯕ ꯃꯔꯤ ꯁꯦꯝꯈ꯭ꯔꯕꯗꯤ ꯕꯕꯥꯅ ꯆꯤꯆꯦꯕꯨ ꯐꯅ ꯇꯧꯔꯣꯏꯌꯦ ꯃꯥꯗꯤ ꯑꯩꯈꯣꯏ ꯏꯃꯨꯡꯒꯤ ꯃꯤꯅꯥꯏꯅꯤ ꯔꯥꯅꯤ ꯃꯇꯨꯡ ꯃꯅꯥꯎ ꯑꯗꯨꯃꯥꯏꯅ ꯍꯥꯏꯒꯅꯨ ꯍꯩꯃꯥ ꯅꯣꯡꯂꯩ ꯇꯨ ꯑꯁ ꯂꯩꯔꯦ ꯂꯥꯛꯑꯦ ꯇꯨ ꯅꯪꯁꯦ ꯔꯣꯃꯤꯌꯣꯒꯤ ꯃꯃꯥꯟꯅꯕꯅꯤ ꯍꯥꯏꯒꯗꯕꯅꯤꯀꯣ ꯄꯛꯆꯥꯎꯕꯨ ꯔꯣꯃꯤꯌꯣꯅꯦ ꯍꯥꯏꯕ ꯍꯦꯛ ꯈꯪꯈ꯭ꯔꯕ ꯄꯛꯆꯥꯎꯒꯤ ꯍꯣꯞ ꯄꯨꯡꯆꯥꯏ ꯆꯥꯏꯔꯦꯍꯦ ꯍꯣꯏꯕ ꯑꯩ ꯈꯪꯉꯦꯕ ꯇꯥ ꯄꯛꯆꯥꯎ ꯔꯥꯅꯤ ꯅꯣꯏ ꯉꯥꯏꯔꯝꯃꯤꯅꯤ ꯂꯦꯞꯃꯤꯟꯅꯩꯁꯤꯕꯨ ꯔꯣꯃꯤꯌꯣꯒ ꯂꯥꯛꯃꯤꯟꯅꯕ ꯃꯃꯥꯟꯅꯕꯗꯨꯔꯣ ꯑꯧ ꯃꯥꯅꯦ ꯍꯜꯂꯣ ꯍꯜꯂꯣ ꯁꯤꯕꯨ ꯄꯛꯆꯥꯎ ꯅꯠꯇ꯭ꯔꯣ ꯃꯥꯅꯦ ꯀꯅꯥ ꯑꯩ ꯏꯝꯐꯥꯜꯗꯩꯅꯦ ꯅꯣꯡꯃ ꯑꯩꯒꯤ ꯅꯝꯕꯔꯁꯤꯗ ꯃꯦꯁꯦꯖ ꯊꯥꯕꯤꯔꯛꯄꯗꯣ ꯀꯥꯎꯔꯕ꯭ꯔꯣ ꯏꯝꯐꯥꯜꯗꯩꯔꯣ ꯇꯧꯔꯛꯏꯁꯦ ꯑꯩ ꯍꯧꯖꯤꯛ ꯅꯤꯡꯁꯤꯡ ꯈꯨꯟ ꯃꯊꯛꯁꯤꯗ ꯆꯤꯡ ꯀꯥꯖꯔꯛꯏꯌꯦ ꯀꯗꯥꯏꯗ ꯇꯨ ꯅꯪꯒꯤ ꯅꯇꯨꯡꯗ ꯈꯨꯠ ꯊꯥꯡꯒꯠꯂꯛꯏꯁꯦ ꯑꯣ ꯑꯩ ꯂꯥꯛꯀꯦ ꯁꯣꯝꯕꯨ ꯂꯩꯁꯥꯕꯤ ꯅꯠꯇ꯭ꯔꯣ ꯁꯣꯝꯗꯤ ꯄꯥꯈꯪ ꯑꯣꯏꯕꯤꯗ꯭ꯔꯕꯣ ꯃꯥꯅꯤ ꯀꯩꯅꯣ ꯄꯥꯈꯪ ꯄꯤꯌꯣꯅꯤ ꯀꯩꯅꯣ ꯑꯗꯨꯗꯤ ꯉꯥꯏꯍꯥꯛ ꯁꯨꯝ ꯋꯥꯔꯤ ꯁꯥꯕꯗ ꯑꯀꯥꯏꯕ ꯂꯩꯇꯦꯀꯣ ꯂꯩꯔꯣꯏꯗ ꯑꯩꯈꯣꯏꯗꯤ ꯈꯪꯅ ꯆꯥꯟꯅꯕ ꯀꯅꯥꯝ ꯂꯩꯕꯖꯥꯠ ꯅꯠꯇꯦꯗ ꯑꯩ ꯒꯥꯔꯤ ꯌꯥꯎꯖꯔꯛꯏꯌꯦ ꯍꯣꯇꯦꯜꯗ ꯆꯪꯉꯒ ꯑꯌꯤꯡꯕ ꯑꯃꯃꯝꯗꯪ ꯊꯛꯎꯁꯦ ꯍꯥꯏꯕꯕꯨ ꯑꯦ ꯌꯥꯏ ꯀꯩꯅꯣ ꯆꯠꯁꯦ ꯌꯥꯝ ꯐꯥꯎ ꯋꯥꯅꯤ ꯀꯩꯅꯣ ꯑꯩꯁꯤ ꯅꯨꯄꯤꯁꯤ ꯌꯥꯔꯤ ꯖꯥꯠꯅꯤꯀꯣ ꯑꯩ ꯉꯁꯤꯗꯤ ꯀꯔꯤꯗꯣ ꯅꯪ ꯄꯥꯈꯪꯂꯥ ꯅꯆꯥ ꯏꯀꯨ ꯊꯨꯅ ꯂꯩꯔꯕ ꯅꯪꯅ ꯄꯥꯈꯪ ꯁꯥꯔꯤꯕ ꯊꯣꯠꯄꯤ ꯀꯔꯤꯒꯤ ꯊꯣꯛꯄꯤ ꯅꯪꯒꯨꯝꯕ ꯅꯨꯄꯥꯒꯤ ꯂꯤꯆꯠꯅ ꯈꯨꯟꯅꯥꯏ ꯑꯁꯦ ꯃꯣꯠꯍꯜꯂꯦ ꯅꯨꯄꯥ ꯅꯨꯄꯤꯒꯤ ꯃꯔꯛꯇ ꯊꯥꯖꯅꯕ ꯃꯥꯡꯍꯜꯂꯦ ꯃꯇꯤꯛ ꯆꯥꯗꯕ ꯃꯃꯥ ꯃꯄꯥ ꯑꯣꯏꯔꯦ ꯃꯆꯥ ꯀꯌꯥ ꯂꯝꯕꯤ ꯂꯝꯃꯥꯡꯅꯍꯜꯂꯦ ꯅꯪꯒꯤ ꯂꯤꯆꯠꯅ ꯅꯪꯒꯤ ꯅꯆꯥ ꯁꯦꯝꯕ ꯑꯣꯏꯊꯣꯛꯇꯦ ꯅꯆꯥꯁꯤꯡꯒ ꯂꯣꯏꯅꯅ ꯅꯨꯡꯉꯥꯏꯅ ꯄꯥꯟꯖꯍꯧꯔꯣ ꯑꯩ ꯄꯥꯝꯆꯠꯂꯦ ꯊꯣꯠꯄꯤ ꯉꯥꯏꯈꯣꯃꯤ ꯅꯪꯕꯣ ꯊꯣꯠꯄꯤ ꯂꯧꯕ ꯉꯥꯏꯈꯣꯃꯤ ꯊꯣꯠꯄꯤ ꯍꯩꯃꯥ ꯇꯥ ꯄꯛꯆꯥꯎꯗꯤ ꯂꯩꯍꯧꯔꯕꯣ ꯂꯥꯛꯀꯅꯤ ꯃꯥ ꯂꯥꯛꯀꯅꯤ ꯃꯥꯗꯤ ꯋꯥ ꯀꯌꯥ ꯉꯥꯡꯒꯟꯗꯦꯅ ꯑꯍꯥꯟꯕ ꯊꯦꯡꯅꯕꯗꯕꯨ ꯕꯥꯕꯥ ꯍꯦꯛꯇ ꯇꯧꯕ ꯌꯥꯕ꯭ꯔꯥꯅꯦ ꯅꯣꯏ ꯅꯨꯄꯥꯁꯦ ꯍꯤꯔꯝ ꯑꯃꯗ ꯅꯠꯇ꯭ꯔꯒ ꯑꯃ ꯍꯦꯛꯇꯗ ꯅꯨꯄꯤꯕꯨ ꯕꯟꯗꯅꯥꯝ ꯍꯦꯛꯇ ꯄꯤꯒꯜꯂꯤ ꯏꯔꯥꯡ ꯄꯨꯕꯤꯅꯦ ꯍꯥꯏꯅ ꯑꯃꯨꯛ ꯄꯥꯎꯊꯣꯛꯄꯤꯔꯣꯏꯗ꯭ꯔꯣ ꯔꯥꯅꯤ ꯋꯥ ꯌꯥꯝ ꯉꯥꯡꯒꯅꯨ ꯑꯩ ꯌꯥꯝ ꯍꯩꯅꯗꯦ ꯑꯩꯒꯤ ꯃꯤꯡ ꯅꯣꯡꯂꯩ ꯀꯧꯏ
ꯑꯣ ꯀꯣꯜꯀꯇꯥꯗ ꯁ꯭ꯇꯗꯤ ꯇꯧꯖꯔꯤ ꯑꯣ ꯖꯤꯔꯤꯕꯥꯝꯁꯦ ꯌꯥꯝ ꯍꯣꯡꯉꯝꯃꯦ ꯑꯣ ꯌꯥꯝꯅꯁꯨ ꯐꯖꯔꯦ ꯅꯨꯡꯁꯤꯕꯅ ꯐꯖꯕꯅ ꯑꯩꯒꯤ ꯄꯨꯛꯅꯤꯡꯕꯨꯁꯨ ꯄꯨꯗꯨꯅ ꯆꯠꯂꯤ ꯋꯥꯎ ꯋꯥꯉꯥꯡꯁꯤꯗꯤ ꯍꯥꯌꯔ ꯁ꯭ꯇꯗꯤ ꯇꯧꯔꯝꯗꯧ ꯃꯥꯜꯂꯤꯀꯣ ꯑꯁ ꯀꯩꯅꯣ ꯁꯦ ꯁꯦ ꯁꯤ ꯑꯩ ꯄꯤꯕꯤꯔꯒꯦ ꯔꯥꯅꯤ ꯅꯪ ꯀꯥ ꯍꯦꯃꯜꯂꯦ ꯃꯣꯕꯥꯏꯜ ꯑꯃ ꯄꯥꯏꯕꯗꯒꯤ ꯅꯆꯦꯗ ꯎꯠꯐꯝ ꯊꯣꯛꯄ ꯕꯦꯕꯥꯔꯒ ꯂꯣꯏ ꯀꯥꯎꯔꯦꯅꯦ ꯍꯥ ꯏꯆꯦ ꯇꯨꯃꯤꯟ ꯂꯩꯌꯣ ꯃꯤꯅ ꯎꯁꯤꯠꯇꯕꯁꯦ ꯑꯩ ꯈꯪꯕ ꯌꯥꯝ ꯋꯥꯏ ꯅꯣ ꯎꯁꯤꯠꯇꯕ ꯅꯠꯆꯗꯦ ꯃꯥꯅꯦ ꯎꯁꯤꯠꯇꯕꯅꯦ ꯃꯤꯃꯥꯡ ꯄꯨꯃꯥꯡ ꯈꯪꯗꯅ ꯅꯨꯄꯤꯒꯤ ꯊꯃꯣꯏꯕꯨ ꯃꯃꯜ ꯂꯩꯇꯅ ꯈꯟꯕꯗꯣ ꯃꯗꯣ ꯎꯁꯤꯠꯇꯕ ꯀꯧꯋꯦ ꯑꯩ ꯁꯥꯟꯇꯤ ꯉꯥꯏꯈꯣ ꯉꯥꯏꯈꯣ ꯑꯩꯁꯦ ꯅꯪꯅ 이까이ꯕ ꯄꯤꯕ ꯌꯥꯕ ꯃꯤꯅꯤ ꯍꯥꯏꯅ ꯈꯟꯕ꯭ꯔꯣ ꯑꯩ ꯅꯉꯣꯟꯗ 이까이ꯕ ꯄꯤꯗꯦ ꯏꯆꯦ ꯑꯗꯨ ꯑꯣꯏꯔꯗꯤ ꯆꯤꯊꯤꯁꯤꯅꯣ ꯉꯥꯏꯈꯣ 이제 속브라 속브라 나머니 그대로 이제 막 낭양 버리네 하 그들게 이스 히로리가 언니 아이고 이거 나무야 아이고 이거 동네 아이고 이거 에이 아이고 이거 언니 나무니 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 또 하세요 야래 나무니 야래 또 하세요 또 야래 나무니 나무니 미기 마사도 얌티네 쇼에 하버니 란발란다 부두나 아마니 바바 다마니세 마탄데 상고이데 탐비리세 그이기노 마학세 이코이기 까나노 마학 아이네 포라키바 이마 마학 나코이가 복미나바 막티 나티에나 바바 칸타바 낭다나 나코이 마락다 ꯄꯥꯝꯗꯕ ꯃꯔꯤ ꯂꯩꯅꯈ꯭ꯔꯕꯗꯤ ꯏꯄꯥꯗꯤ ꯅꯤꯡꯕ ꯀꯥꯏꯒꯅꯤ 헤이 너나마 바라는 자도 라이트 무시니 민나이 무시하더니 분다면 하 봐봐 마부 아이는 핵 택나봐 마펌다 렘나 탁 타로해 마부 핵 택나봐 마펌다 무슨 바이버시 아이기 와셨네 바바 이제서 khara ngang ko gitar tamminena damani gi manakta adum le 어이 빨리 브라 leye mama 자도 블라야요 hoi baba mi laye 오 자도 랭칼로 팜시 아이 팜발라 보냈대 팜 그래 마이 빡부터기 얌링게네 자도 군다 탐드나 나상 누비기 생각 셀레네 자도 라는 로퀸 토도도 소이네 키비데 토기방 아탄 아이 이샤나 나상 누비 하라디 쇼이기 하비야 그더라 아 토도도 어이 왜 망가노 너무네 솔라가니 어이 가일라게 뭐분이 뭐 후이도 어이 가일라게 거 이제 가만히 둬니 나티네 티자도 어이 아이 마니 기운에 방나봐 가일라게 이거 나티네 티자도 아이 마니 울라네 헨제 게임이자도 에이 라라 하는 미야로 아이 이샤나 마무 쇼이도 하트네 니마 하버기 마만 나도 더 말한 가일라래 인간인 게 뭐지 이 사도는 자는 거 에이 let's go 마니
아니, 나부터 더. 깨게 봐봐. 와토가시는 좀 짜오토록 러버디. 아이부 지리밤들 레비아로 해노 와리 버럭버슈. 마두나 방가다베 이까이바. 숄라카다베 이jet나도 아목 한네 단신 방음로. 샤닝올라 니기 마라이바 끼어티야다. 아무엇부 토도기 마미가 한바 빰디. 아이 벤 zet게. 낭기 힝비야바 신팜 구라 이 나원도 시나라기. 낭 지리밤 타동 만나봤다. Baba. Baba. Damani. Damani. Nang chat pe yaroy. Damani. Nang chat pe yaroy. Damani. Baba. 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 Baba di mishone. Izat lan tu mangane ki badagi. Mingonda sumba kaim ta phongdok pangamde. Masanu paduna. Aibu nupi ne haiduna miya mamang du phuki. Aseng mo se har phawo baba di kaim ta phongdok pangamde ne. Baba di mishone. 안디! 아나우노 피나 하비드기 아이 낭니 와클 짝하나 강마거디 낭바디 마니 이마라타 로나 샤가리바 마리에도 오이톡 피아로 아담 뿜버기 오이나 마리에도 마키나나바 아이나 마부 따토기노 피레바 실로우라바니 강라브라 ꯑꯩ ꯀꯗꯥꯏ ꯆꯠꯀꯗꯕꯅꯣ ꯈꯪꯗꯦ ꯑꯗꯨꯒ ꯌꯨꯝꯗꯨꯗꯗꯤ ꯑꯃꯨꯛ ꯍꯟꯅ ꯆꯪꯉꯔꯣꯏ ꯃꯅꯤ ꯊꯣꯏꯕ ꯊꯧꯗꯣꯛꯁꯦ ꯅꯪ ꯂꯥꯟꯗꯦ ꯍꯥꯏꯕ ꯑꯩꯈꯣꯏ ꯂꯣꯏ ꯈꯪꯉꯤ ꯃꯥꯒꯤ ꯃꯆꯥꯅꯨꯄꯤꯗꯨ ꯀꯟꯕꯗ ꯅꯠꯇ꯭ꯔꯣ ꯇꯥꯀꯨꯟꯆꯣ ꯇꯥꯀꯨꯟꯆꯣ ꯑꯩ ꯖꯤꯔꯤꯕꯥꯝꯁꯤ ꯊꯥꯗꯣꯛꯑꯒꯦꯅ ꯂꯦꯞꯄꯦ ꯆꯠꯂꯝꯗꯥꯏꯁꯤꯗ ꯇꯥꯀꯨꯟꯆꯣ ꯍꯣꯏꯗ ꯆꯪꯉꯝꯕꯅꯤ ꯃꯅꯤ ꯅꯪ ꯆꯠꯈꯤꯕ ꯌꯥꯔꯣꯏꯌꯦ ꯅꯣꯡꯃ ꯅꯤꯅꯤꯁꯦ ꯑꯩꯈꯣꯏ ꯃꯥꯝꯃꯒꯤꯗ ꯂꯩꯔꯣ ꯏꯔꯥꯡꯁꯦ ꯅꯦꯝꯊꯔꯒꯅꯦ ꯇꯞꯅ ꯋꯥꯔꯤ ꯁꯥꯁꯤꯀꯣ ꯇꯥꯀꯨꯟꯆꯣ ꯑꯩ ꯂꯩꯔꯤꯁꯤꯗꯤ ꯑꯩꯅ ꯐꯅꯕ ꯁꯤꯟꯒꯦ ꯄꯨꯝꯅꯃꯛ ꯑꯩꯅ ꯐꯅꯕ ꯁꯤꯟꯒꯅꯤ ꯁꯦ ꯅꯪ ꯆꯠꯄ ꯌꯥꯔꯣꯏꯌꯦ ꯐꯝꯃꯣ ꯑꯩ ꯐꯅꯕ ꯁꯤꯟꯒꯦ ꯐꯝꯃꯣ ꯑꯩꯒꯤ ꯄꯨꯟꯁꯤꯗ ꯁꯥꯟꯇꯤ ꯅꯠꯇꯅ ꯀꯅꯥꯕꯨꯁꯨ ꯍꯟꯅ ꯌꯦꯡꯉꯣꯏ ꯑꯗꯨꯕꯨ ꯑꯩꯒꯤ ꯑꯅꯤꯡꯕ ꯑꯄꯥꯝꯕ ꯄꯨꯝꯅꯃꯛ ꯃꯤꯉꯥꯏ ꯃꯆꯥꯗꯨꯅ ꯊꯨꯒꯥꯏꯔꯦ ꯃꯥꯕꯨ ꯍꯥꯠꯇ꯭ꯔꯤ ꯃꯈꯩ ꯑꯩ ꯄꯣꯊꯥꯐꯝ ꯈꯪꯂꯔꯣꯏ ꯅꯣꯡꯂꯩ ꯅꯪ ꯀꯔꯤꯝꯇ ꯈꯟꯒꯅꯨ ꯃꯥꯕꯨ ꯑꯩꯈꯣꯏꯅ ꯁꯣꯏꯗꯅ ꯍꯥꯠꯀꯅꯤ 이제 그대로게 다문이 할라크라보 할락트리 이용게 이행우소
마마 마마 비마 찬티 마마디 다군조 바바디 팜 사키 라니슈 미무 네넨 사키 아도 담니기 파우가 따브로 पाउसे नंगोंद तमनिंगबनी नंगना थंदा लेरमबसु याम फरे मा मोहि करी ngangnari mani numito इखोय gi yumda lai 하 नखोय ga kaine ni khanbada ma yam kappi ma gi matau du da nungai tadna punna kaminaru re ma अखोय माम तोन gi da lai 하 다마니보 다군조 에코니 자세 마부 거우르세 바바도 가슈 사우드르바네바 라오 다군조 자실로 hai ngai khone pore ma malaga nangond ta ti ti tawiradi ai mu ngai tiba 가슈 또 ma ma ga phajana wari sa gi ngai khoyar ga 이나마 까이 짤루이노 앙앙시가 이비에 망가이라미니. 오 아이슈 미에 망가이브네 시다 nga이람게 하이람바 쳇크라잘라 캉디 Dancehall style all the time. You have to rub your back, shake your neck. Check this. The number you have dialed is not answering the call. Dancehall style all the time. 다박자오 시기 폰시부 이비에 마 로미오기 폰이. 오 이나마 로미오디 까이 짝크레 세 시달라이세 시세 나기 로미오드니 이비에 마. 다박자오 रानी ना आई बुआ रगोनु बाबू बरागी संजोय दुकान दा नंगी मोबाइल सेंबी उन थम मिदना भगवान ने आइना नंबर से लौर फुल आई नगोन रोमियो सक्तम लागु रे आई बुगा फी 이나마 벨레 이비에 마 아마 가서 타절루. 마 세기는 파시보 아이부 까람 하냐 랑나 도이노. 요 이래드네 이디 농웨기 마 후타네 쿠팍 사리부도 로이 마 파라바니. 라오. ꯅꯣꯡꯂꯩ ꯃꯅꯤ ꯖꯤꯔꯤꯕꯥꯝꯗ ꯂꯩꯇ꯭ꯔꯦ ꯑꯩꯈꯣꯏ ꯊꯤꯕ ꯌꯥꯕ ꯊꯤꯔꯨꯔꯦ ꯃꯥꯕꯨ ꯊꯦꯡꯅꯕ ꯃꯐꯝꯗ ꯂꯣꯏꯁꯤꯟꯕ ꯍꯥꯏꯕꯁꯦ ꯃꯁꯤ ꯑꯩꯈꯣꯏꯒꯤ ꯋꯥꯁꯛꯅꯤ 군조 너들아세. ꯃꯥꯅꯤ 다르세. 아우. mani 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 담니 담니 네 mani mani Kayun ta kunjo. nanjiri thado ka yam thu chalawro kayun ta ngue kunjo ka mu ta ne re mi kishro da yaro kunjo ba ai yar buleng lagi chelo Sati. chelo chelo nau chi noi ta ngai ko chata hai
농레이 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 nange dorge तादनागी इमुंग मनुंग से लाइकाई जिकी तांथोक बाइबसी लाइकाई को इबा फिरेप ओरे हुजिक फिरेप सुलौरे अदुना मसिगी मतंगदा तादगी करी अपांबा करी हनिंग बलाई हाइबदु ताको वेरना मियाम द थंबियु चुम्मी मयामना ताकपिरिबदो चुम्बा ngakta adu khun sidagi akhoi tanthokpiba haiba wari simtangni tokthokpiraga laikai macha moina akhoi bu ngakpi makhoi ani bu thiengna mafamda miyamna piningbdan tido pibi khun sidagi paisha akhoi bu tanthokpa haiba wari simtangdi yaro yaro madu sha yaro ba yaro yaro kunni da moile sha yaro tanthok kadam leba kunju aiba je masi kunjo nang yum sida lai biaroi kungon sida akoi ge lai kar sida lai biaroi kunji lai biaroi lokoi puna ma kunji ta कोई वारेती मियाम अपाम की मखा पोन सत्य बताबनी अदुना कोई गाय जी की अइन प्रधान मोइना मियाम की साइड की पेशल आवनीना आई अद मियाम की साइड की करी हाइबी निंग लाई थुदोसी की मतंगदा मियाम का पेन पेन दो हाइबियु मिसी एसिदे चेनरीबा मनी अमदी शांतिबु थीबा फंगद्रि फावबा कुंजो अमदी ताकुबेगी इमुंग मनुंगबु लेकाय सिदगी इंथोकपा मखोयगी थबक थौरम चंगदबा हाइना वारेप तारे Sabra. sai Hello? Kana? Rani. Iche ni. Iche. Housing noi kai de lege. Hoi kanai phone no ha
lamchat nai de bidugi polo ha Ma ga wari sana biyaro. Ma in sana trene. laikai sigi mamangda mani imung sibu laikha ta na mangala medana Kadai phone do piro. piro Rani, masi puna makse na khoi ni irang pa ba digi thui bunga ꯑꯍꯟ ꯊꯕꯛꯇꯣ ꯑꯩꯈꯣꯏꯗ ꯄꯤꯌꯨ ꯍꯥꯏꯕ ꯅꯠꯇ꯭ꯔꯣ ꯍꯧꯖꯤꯛꯐꯥꯎꯕ ꯐꯥꯏꯜ ꯊꯥꯗꯣꯛꯇ꯭ꯔꯤꯁꯤ ꯀꯩꯒꯤꯅꯣ ꯑꯍꯟ ꯑꯩ ꯃꯗꯨ ꯋꯥꯐꯝꯗꯨ ꯌꯥꯕ ꯉꯝꯃꯣꯏꯕ ꯃꯗꯨꯗꯤ ꯑꯩꯈꯣꯏꯅ ꯍꯥꯏꯕ ꯌꯥꯗ꯭ꯔꯗꯤ ꯑꯍꯟꯒꯤꯁꯨ ꯑꯩꯉꯣꯟꯗ ꯃꯗꯨ ꯈꯨꯗꯣꯡ ꯍꯧꯖꯤꯛ ꯑꯗꯨꯃꯥꯏꯅ ꯇꯧꯔꯛꯀꯅꯨ ꯏꯕꯨꯡꯉꯣ ꯌꯥꯔꯣꯏꯗ ꯄꯤꯒꯗꯕ ꯌꯥꯔꯣꯏꯗ ꯑꯩ ꯃꯗꯨ ꯌꯥꯕ ꯉꯝꯃꯣꯏ ꯑꯩꯈꯣꯏꯗ ꯏꯕꯨꯡꯉꯣ ꯄꯤꯒꯗꯕ ꯍꯦꯔꯥ ꯌꯥꯔꯣꯏꯗ ꯊꯕꯛ ꯌꯥꯔꯣꯏꯗꯕ ꯊꯕꯛ ꯇꯧ ꯍꯦ ꯇꯧ ꯊꯥꯗꯣꯛꯑꯣꯏꯗꯤ ꯊꯥꯗꯣꯛ ꯀꯩꯅꯣ ꯅꯣꯏ ꯇꯧꯔꯤꯁꯤ ꯏꯕꯨꯡꯉꯣ ꯍꯦ ꯀꯩꯅꯣ ꯑꯩꯈꯣꯏꯅ ꯍꯥꯏꯕ ꯌꯥꯗ꯭ꯔꯗꯤ ꯍꯧꯖꯤꯛ ꯆꯩ ꯆꯥꯕ ꯇꯥꯕ ꯍꯧꯖꯤꯛ ꯑꯍꯟꯒꯤ ꯍꯧꯖꯤꯛ ꯀꯩ hey hey 바보. 소포 바보. 야그들아. 뽕오 그 틴저라먹이. 아시 야니 아코이 듣들라먹이. 가이도일로. 아시 마망 코 아이 꼭 말데 자시 바보. 난 가이도일로. 바보. 자시라. 정어 너희 따브로 앙도 톨로 tare. Haima, kaino tawbira isidi? Kaidawrage? Kaino tawbira isibo? Kaidawrage sibo? 아이 와리세 고넬리게고 앙앙싱세 아 방글라데시다기니 마코이 마파마시다 타박 티리버니 나시세 마코이나 아이기 타와이세 깔락버니고 Isa singi lamandi karina singani tawrisidi. Hujiki matamda isa singumba midi atangbani. 나시디 탱크라니 앙앙싱세 아묵다 포타나바 신치 하이웅이 나나라시 Kaino harisibo? 이헤 앙앙싱세 나시다기 아이코이들 레라가덥니나 마팜시데 레라가 마코이 पैसा तांजसनो चाचा तू आमामागी कासे असैदने नखोई नुगाइने लयुको कक्सिंगदगी आंगा मखक लाइरिक तंबगी लेरमबने मा हौजिकपुदी आ दिल्लीदा लेखरबा को चो पोथा जरु चो आ नयुमनि खलगा नुगाइने लयुको होय बाबो. चो Aidine mi thambase woksereko hayengne aibo wayam ngangbi tahan bigano. Aidine wayam ngangbase hainajadi. Aidine se ingita khangnase aibani. Santia. Tumuro.
ꯅꯪꯅ ꯑꯗꯨꯝ ꯆꯥꯗꯅ ꯑꯉꯥꯡ ꯑꯅꯤꯁꯤꯁꯨ ꯀꯧꯁꯜꯂꯨꯅꯦ ꯑꯁ ꯀꯔꯤ ꯅꯨꯄꯤꯅꯦꯒꯦ ꯁꯤꯗꯤ ꯁꯥꯃꯨ ꯑꯌꯤꯡꯕꯤ ꯂꯥꯎꯅꯦ ꯅꯈꯣꯏꯅꯤ ꯆꯪꯉꯣ ꯂꯥꯎꯅꯦ ꯆꯥ ꯊꯛꯁꯤ ꯂꯥꯎꯅꯦ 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 ꯂꯥꯎ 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 ꯀꯩꯝ ꯍꯪꯒꯣꯏꯔꯨꯅꯨ ꯂꯥꯎ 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 ꯆꯥ ꯊꯛꯁꯤ ꯂꯥꯎ ꯀꯩꯒꯤ ꯄꯥꯕꯨꯡ ꯐꯝꯃꯨ ꯆꯥ ꯊꯛꯁꯤ ꯐꯝꯃꯨ 이베마 ꯐꯝꯃꯨ 세 싸지 봐요 이베마 싸지 봐요 세 싸나버지 봐실로 한국이거든 전문 낭디 까리 까리 타박디 하냐 pabung ay apang bata dum suhay 굿 얌파이 타박디 실라우티 해야 되바니 아팡 타박 수버세 있다고답니까 영어 거의 메테이 미사싱세 타박디 얌 실라우티 걸리네 아두나니 미얀 미사싱시는 람담시데 라가 이싱 이샤고금 자라자라 노모노무기 왕칼락다나 ꯑꯩꯈꯣꯏꯒꯤ ꯊꯕꯛ ꯃꯈꯩ ꯃꯌꯥꯝ ꯃꯣꯏꯅ ꯂꯣꯏꯅ ꯄꯥꯏꯈ꯭ꯔꯤꯕꯁꯤꯅꯤ ꯅꯪꯒꯨꯝꯕ ꯅꯨꯄꯥ ꯉꯥꯛꯇ ꯉꯥꯏꯔꯕꯗꯤ ꯂꯩꯕꯥꯛꯁꯤ ꯋꯥꯔꯣꯏꯅꯦꯀꯣ ꯍꯣꯏ ꯄꯥꯕꯨꯡ ꯄꯥꯏꯔꯣ ꯊꯛꯆꯜꯂꯨ ꯏꯪꯈ꯭ꯔꯅꯤ ꯁꯦ ꯆꯥꯅꯕꯁꯦ ꯄꯥꯏꯁꯜꯂꯣ ꯍꯪꯒꯣꯏꯒꯅꯨꯁꯦ ꯏꯝꯐꯥꯜ ꯃꯆꯥꯁꯤꯡꯁꯦ ꯃꯤ ꯌꯥꯝ ꯐꯠꯇꯕꯅꯤ ꯅꯈꯣꯏꯅ ꯃꯤꯅꯧꯕ ꯑꯣꯏꯔꯦ ꯌꯥꯝ ꯍꯩꯁꯤꯡꯅ ꯆꯠꯂꯨꯀꯣ ꯌꯥꯝ ꯆꯦꯛꯁꯤꯟꯒꯗꯕꯅꯤꯀꯣ ꯃꯁꯤꯗꯤꯕ ꯑꯩꯅ ꯍꯧꯖꯤꯛ ꯄꯨꯂꯤꯁꯇ ꯔꯤꯄꯣꯔꯠ ꯇꯧꯗꯣꯏꯁꯤ ꯅꯈꯣꯏ ꯈꯪꯉꯦꯗꯅ ꯍꯣꯏ ꯄꯥꯕꯨꯡ ꯃꯈꯣꯏꯅ ꯄꯤꯕ ꯉꯝꯃꯣꯏꯗꯕ ꯄꯩꯁꯥ ꯗꯤꯃꯥꯟ ꯇꯧ ꯂꯨꯄꯥ ꯂꯥꯛ ꯌꯥꯡꯈꯩ ꯐꯅꯤ ꯄꯥꯕꯨꯡ ꯄꯤꯗꯦꯗꯅ ꯃꯈꯣꯡꯗ ꯃꯄꯥ ꯃꯆꯥꯅ ꯋꯥꯕꯗꯨ ꯎꯔꯒ ꯏꯆꯥ ꯀꯥꯏꯅꯕꯒꯤ ꯃꯁꯛꯁꯦ ꯈꯔ ꯐꯕ꯭ꯔꯥ ꯌꯦꯡꯒꯦ ꯑꯁ ꯑꯗꯨꯗꯤ ꯑꯩ ꯃꯨꯛ ꯆꯧꯈꯤꯒꯦ ꯀꯗꯥꯏꯗ ꯊꯕꯛ ꯁꯨꯕꯅꯤ ꯄꯩꯁꯥ ꯇꯥꯟꯕ ꯏꯁ ꯑꯖꯤꯗꯗꯤ ꯐꯥꯝꯗ ꯉꯥꯛ ꯆꯧꯅꯤ ꯊꯕꯛ ꯉꯥꯛ ꯁꯨꯔꯒ ꯍꯟꯖꯤꯜꯂꯛꯄꯗ ꯆꯥꯛ ꯄꯨꯈꯝ ꯑꯃꯗꯤ ꯂꯩꯔꯝꯅꯤ ꯊꯣꯛ ꯆꯥꯊꯣꯛꯀꯅꯤ ꯁꯤꯗꯗꯤ ꯊꯕꯛ ꯁꯨꯗ꯭ꯔꯗꯤ ꯂꯥꯏꯟꯗꯤ ꯊꯥꯗꯔꯛꯑꯣꯏꯗꯅ ꯉꯔꯥꯡꯗ ꯂꯥꯛꯇ ꯉꯥꯏꯔꯤ ꯊꯕꯛ ꯁꯨꯐꯝ ꯅꯣꯝꯐꯝꯒꯁꯦ ꯌꯥꯝ ꯈꯪꯈꯤꯕꯩ ꯃꯑꯣꯡꯅꯤꯅꯦ ꯀꯥꯟꯗꯦꯁꯦ ꯅꯪꯅ ꯊꯕꯛ ꯍꯜꯂꯛꯑꯒ ꯑꯗꯒꯤ ꯆꯠꯈꯤꯕꯗ ꯀꯩ ꯆꯥꯗꯣꯔꯤ ꯑꯗꯨꯏ ꯁꯔꯨꯛꯄꯨꯗꯤ ꯆꯥꯅꯕ ꯆꯦꯡ ꯍꯋꯥꯏ ꯑꯗꯒꯤ 이바ꯅꯤꯅ ꯁꯦꯠꯅꯕꯁꯨ ꯑꯝꯇ ꯂꯩꯇꯦ ꯐꯤꯔꯣꯟ ꯈꯔ ꯂꯩꯔꯁꯨ ꯍꯣꯏꯅꯦ ꯑꯩꯈꯣꯏꯁꯦ ꯆꯥꯅ ꯊꯛꯅꯕ ꯆꯦꯡ ꯍꯋꯥꯏ ꯏꯟꯖꯥꯡ ꯅꯥꯄꯤ ꯐꯤꯔꯣꯜꯁꯨ ꯑꯝꯇ ꯂꯩꯇꯦꯀꯣ ꯌꯥꯝꯃꯤꯍꯦ ꯁꯤ ꯂꯣꯏ ꯆꯪꯒꯗ꯭ꯔꯣ ꯆꯪꯉꯣꯏꯗ ꯂꯦꯝꯒꯅꯤ ꯑꯩꯉꯣꯟꯗ ꯈꯔ ꯄꯤꯔꯝꯃꯣ ꯁꯦ ꯑꯗꯣ 이바니 ꯆꯠꯂꯨꯁꯤꯗꯅ ꯑꯩ ꯆꯥꯏꯔꯤ ꯃꯌꯥꯝꯁꯦ ꯂꯣꯏꯁꯜꯂꯝꯒꯦ ꯆꯠꯂꯨꯔꯣ ngasidi 상가바 누민이나 나 자타시 ngawi lerak 저기 ꯑꯗꯣ ꯁꯟꯗꯦ ꯅꯪꯁꯨ ꯌꯥꯔꯤꯃꯈꯩꯗꯤ ꯃꯧ ꯃꯥꯟꯅꯕ ꯍꯣꯠꯅꯧꯀꯣ ꯑꯩꯈꯣꯏꯅꯤ ꯁꯛ ꯂꯣꯜꯂꯒ ꯂꯩꯔꯤꯕꯅꯤꯅ ꯃꯤꯅ ꯈꯖꯤꯛꯇꯪꯗ ꯆꯤꯟꯅꯈꯤꯅꯤ ꯗꯥꯝꯅꯤ ꯅꯪꯗꯤ ꯐꯤꯔꯣꯟ ꯂꯩꯕꯒ ꯌꯥꯝ ꯍꯩꯖꯥꯅꯤꯅ ꯑꯁ ꯐꯤꯔꯣꯜ ꯂꯩꯕꯨ ꯀꯌꯥꯝ ꯂꯨ ꯄꯣꯠꯅꯣ ꯑꯩ ꯅꯪ ꯁꯕꯥꯟ ꯈꯪꯉꯤꯁꯤꯗꯤ ꯗꯥꯝꯅꯤ ꯅꯣꯏꯒꯤ ꯃꯔꯤ ꯃꯇꯥ ꯈꯪꯅ ꯆꯥꯅꯕ ꯀꯅꯥꯝ ꯂꯩꯇꯕ꯭ꯔꯣ ꯂꯩꯇꯦ ꯑꯩ ꯉꯁꯤꯁꯨ ꯃꯤꯃꯥꯡꯗ ꯎꯗꯨꯅꯇ ꯂꯩꯔꯤ ꯊꯋꯥꯏ ꯌꯥꯎꯗ꯭ꯔꯕ ꯕꯕꯥꯒꯤ ꯍꯛꯆꯥꯡꯅ ꯂꯩꯃꯥꯏ ꯊꯛꯇ ꯇꯥꯗꯨꯅ ꯂꯩꯕꯗꯣ ꯑꯩꯒꯤ ꯑꯁꯦꯡꯕ ꯍꯧꯔꯛꯐꯝꯗꯤ ꯕꯪꯒ꯭ꯂꯥꯗꯦꯁꯇꯒꯤꯅꯤ ꯕꯕꯥ ꯏꯁꯤꯡ ꯅꯃꯥꯗꯤ ꯏꯪꯈꯣꯜꯗ ꯆꯠ ꯂꯥꯏꯔꯤꯛ ꯇꯧꯖꯔꯨꯔꯁꯨ
ꯑꯩꯈꯣꯏꯁꯦ ꯃꯤꯇꯣꯞ ꯑꯣꯏꯅ ꯎꯔ ꯃꯥꯜꯂꯦ ꯃꯅꯤꯄꯨꯔ ꯊꯥꯗꯣꯛꯂꯒ ꯆꯠꯂꯨ ꯂꯩꯕ ꯌꯥꯔꯣꯏ ꯁꯤꯅꯤ ꯑꯩꯈꯣꯏ ꯃꯩꯇꯩꯅꯤ ꯍꯥꯏꯗ꯭ꯔꯣ ꯍꯥꯏ ꯑꯗꯨꯕꯨ ꯃꯈꯣꯏꯅ ꯊꯥꯖꯗ꯭ꯔꯦ ꯑꯩꯈꯣꯏ ꯕꯪꯒ꯭ꯂꯥꯗꯦꯁꯇ ꯍꯜꯂꯁꯤ ꯃꯐꯝꯁꯤꯗ ꯂꯩꯔꯒꯨꯝꯁꯤ ꯀꯩꯗꯧꯕꯒꯤ ꯆꯠꯇꯣꯏꯅꯣ ꯑꯩꯈꯣꯏ ꯃꯩꯇꯩꯅꯤ ꯕꯪꯒ꯭ꯂꯥꯗꯦꯁꯇꯗꯤ ꯑꯩꯈꯣꯏ ꯁꯩꯗꯥꯡꯕꯅꯤ ꯃꯐꯝꯁꯤꯗꯤ ꯑꯩꯈꯣꯏꯒꯤ ꯂꯝꯅꯤ ꯑꯩꯈꯣꯏꯕꯨ ꯀꯅꯥꯅ ꯇꯥꯟꯗꯣꯏꯅꯣ ꯍꯣꯏ ꯃꯩꯇꯩ ꯁꯥꯕ ꯅꯈꯣꯏ ꯃꯐꯝ ꯑꯁꯤ ꯊꯥꯗꯣꯛꯇꯨꯅ ꯌꯥꯝ ꯊꯨꯅ ꯆꯠꯈꯣ ꯅꯠꯇ꯭ꯔꯕꯗꯤ ꯅꯈꯣꯏ ꯏꯃꯨꯡ ꯄꯨꯝꯅꯃꯛ ꯇꯨꯝꯅ ꯍꯥꯠꯀꯅꯤ 루파 락양카이 루파 락양카이 ꯑꯗꯨꯛ ꯌꯥꯝꯕ ꯁꯦꯟꯐꯝꯗꯤ ꯏꯄꯥꯗꯤ ꯀꯗꯥꯏꯗꯒꯤ ꯂꯧꯔꯨꯅꯤ ꯕꯕꯥ ꯃꯁꯤ ꯄꯨꯝꯅꯃꯛ ꯑꯁꯦ ꯖꯥꯗꯣꯕꯀꯤ ꯈꯨꯖꯤꯟ ꯊꯧꯔꯥꯡ ꯉꯥꯛꯇꯅꯤ ꯃꯥꯅ ꯁꯤꯟꯕ ꯁꯣꯏꯗꯅ ꯑꯣꯏꯔꯝꯒꯅꯤ ꯀꯔꯤꯅꯣ ꯍꯧꯖꯤꯛ ꯑꯩꯈꯣꯏꯅ ꯇꯧꯒꯗꯧꯔꯤꯁꯦ ꯕꯕꯥ ꯃꯈꯣꯏꯒ ꯋꯥꯔꯤ ꯁꯥꯕ ꯉꯝꯕ ꯃꯤ ꯈꯔ ꯊꯤꯁꯤꯔꯥ ꯍꯧꯖꯤꯛꯀꯤ ꯃꯇꯝꯁꯤꯗꯤ ꯄꯩꯁꯥꯕꯨ ꯄꯤꯍꯧꯗ꯭ꯔꯗꯤ ꯕꯣꯝ ꯂꯪꯁꯤꯟꯕ ꯅꯣꯡꯃꯩ ꯀꯥꯞꯁꯤꯟꯕ ꯃꯇꯝꯅꯤ ꯃꯈꯣꯏꯗꯤ ꯀꯩꯅꯣꯝ ꯍꯦꯛꯇ ꯇꯧꯔꯛꯇꯣꯏꯖꯥꯠꯅꯤ ꯁꯥꯟꯇꯤ ꯏꯕꯥꯅꯤꯗꯤ ꯀꯃꯥꯏꯅ ꯇꯧꯅꯤ ꯀꯃꯥꯏꯅ ꯍꯤꯡꯒꯅꯤ ꯑꯩ ꯃꯉꯣꯟꯗ ꯖꯤꯔꯤꯗ ꯍꯟꯈ꯭ꯔꯣꯅ ꯍꯥꯏꯔꯒꯦ ꯁꯤ ꯅꯠꯇ꯭ꯔꯗꯤ ꯑꯩ ꯎꯄꯥꯏ ꯂꯩꯇꯦ ꯁꯥꯟꯇꯤ ꯑꯩ ꯅꯉꯣꯟꯗ ꯋꯥ ꯑꯃ ꯍꯥꯏꯒꯦ ꯅꯪ ꯖꯤꯔꯤꯗ ꯍꯟꯈ꯭ꯔꯣ ꯙꯝꯅꯤ ꯋꯥꯐꯝꯁꯤ ꯃꯨꯟꯅ ꯈꯜꯂ ꯃꯇꯨꯡꯗ ꯑꯩ ꯅꯉꯣꯟꯗ ꯍꯥꯏꯕꯅꯤ ꯅꯨꯡꯉꯥꯏ ꯌꯥꯏꯐꯅ ꯍꯧꯔꯛꯄ ꯅꯪ ꯑꯋꯥꯕ ꯑꯩꯒꯤ ꯇꯨꯡ ꯏꯟꯗꯨꯅ ꯍꯤꯡꯕ ꯉꯝꯃꯣꯏ ꯍꯥꯏꯕ ꯃꯁꯤ ꯑꯩ ꯈꯪꯉꯤ ꯅꯪ ꯍꯟꯈ꯭ꯔꯣ ꯙꯝꯅꯤ ꯅꯪ ꯀꯩꯒ ꯆꯠꯃꯤꯟꯅꯈꯤ ꯍꯥꯏꯕꯁꯦ ꯖꯤꯔꯤ ꯃꯤꯌꯥꯝ ꯑꯃꯗꯤ ꯑꯩꯒꯤ ꯏꯃꯨꯡꯅ ꯈꯪꯉꯤ ꯅꯣꯡꯂꯩ ꯁꯤꯈꯤꯕꯒ ꯏꯃꯨꯡ ꯃꯅꯨꯡꯅ ꯑꯩꯒꯤ ꯕꯕꯥꯅ ꯑꯩꯕꯨ ꯏꯟꯊꯣꯛꯄꯤꯔꯦ ꯐꯔꯦ ꯑꯩ ꯖꯤꯔꯤꯗ ꯍꯟꯈ꯭ꯔꯦ ꯍꯥꯏꯅ ꯈꯜꯂꯁꯤ ꯑꯩ ꯀꯅꯥꯗ ꯆꯪꯒꯅꯤ ꯀꯅꯥꯗ ꯂꯩꯒꯅꯤ ꯃꯄꯥꯅ ꯃꯆꯥ ꯁꯥꯎꯕꯗꯤ ꯍꯟꯗꯣꯛꯄ ꯌꯥꯔꯣꯏ ꯅꯪ ꯂꯥꯟꯗꯦ ꯍꯥꯏꯕꯁꯦ ꯖꯤꯔꯤ ꯃꯌꯥꯝꯅꯁꯨ ꯈꯪꯉꯤ ꯊꯣꯛꯈꯤꯕ ꯊꯧꯗꯣꯛ ꯄꯨꯝꯅꯃꯛ ꯑꯩꯒꯤ ꯍꯛꯇꯛꯇꯒꯤꯅꯤ ꯅꯪꯅ ꯑꯩꯒꯤ ꯄꯨꯟꯁꯤꯕꯨꯗꯤ ꯀꯟꯕꯤꯔꯒ ꯑꯋꯥꯕ ꯇꯥꯔꯕ ꯃꯇꯝꯗ ꯑꯩꯅ ꯅꯪꯕꯨ ꯀꯔꯝꯅ ꯊꯥꯗꯣꯛꯇꯨꯅ ꯆꯠꯀꯅꯤ ꯑꯩꯒꯤ ꯄꯨꯟꯁꯤꯁꯦ ꯅꯪꯒꯤꯗꯃꯛ ꯂꯦꯞꯄꯒꯦ ꯑꯩ ꯃꯐꯝ ꯀꯩꯗꯁꯨ ꯆꯠꯂꯣꯏ ꯁꯥꯟꯇꯤ ꯃꯗꯨ ꯑꯣꯏꯕ ꯌꯥꯔꯣꯏ ꯑꯩꯅ ꯍꯥꯏꯔꯤꯁꯤꯅꯤ ꯅꯪ ꯖꯤꯔꯤꯗ ꯍꯟꯈ꯭ꯔꯣ ꯑꯩ ꯅꯪꯕꯨ ꯊꯃꯣꯏ ꯁꯦꯡꯅ ꯅꯨꯡꯁꯤ ꯄꯨꯟꯁꯤ ꯆꯨꯞꯄ ꯑꯩꯕꯨ ꯅꯪꯒꯤ ꯅꯅꯥꯛꯇ ꯂꯩꯍꯟꯕꯤꯌꯨ ꯑꯩꯕꯨ ꯊꯥꯗꯣꯛꯄꯤꯒꯅꯨ ꯏꯇꯥꯎ ꯀꯥꯏꯋꯥꯏꯗꯒꯤ ꯑꯣꯏꯕꯤꯔꯕꯅꯣ ꯏꯊꯟꯗ ꯁꯨꯝ ꯎꯡꯉꯤꯁꯤꯕꯣ ꯑꯩꯗꯤ ꯕꯪꯒ꯭ꯂꯥꯗꯦꯁꯇꯒꯤꯅꯤ ꯃꯐꯝꯁꯤꯗ ꯊꯕꯛ ꯊꯤꯕ ꯂꯥꯛꯄ ꯏꯇꯥꯎ ꯍꯧꯖꯤꯛ ꯀꯥꯏꯋꯥꯏ ꯂꯩꯕꯤꯒꯦ ꯑꯩꯗꯤ ꯚꯔꯥꯗ ꯂꯩꯕꯅꯤ ꯏꯇꯥꯎ ꯑꯗꯨꯗꯤ ꯉꯁꯤꯗꯒꯤ ꯑꯩꯈꯣꯏ ꯃꯔꯨꯞ ꯁꯥꯟꯅꯔꯁꯤ
랑나게 강니다나 랑나게도 그래도 더우시디야. 아이씨. 아이마. 이씨. 낭 호랭 강고 이들어도. 낭. 야이 사모 이빠 야이 사모 이빠 야이 사모 이빠 야이 나바니 로만스 이빠 야이 고 사이타 이빠 야이 사이타 이빠 야이 고 노 누피나 크라이 노이 로만스 이빠 펠레 야이 사무이 로만사이 야이 사무이 로만사이 낭기 홍나비도 아무 호라브라 나티 아이기 분치시부 간비르키마 마코이다 아이기 타자바세 탐드나 까나다 타자바 탐도이노 와칼도 카라수 족톡시고 이사 이수 레제다바 아이코이디냐 마코이 매암기 꾸마이 아시 옌가가 누가이바 땀바 따바니고 강제래. 까리노 꼭턱들 라이니시보 아이나 와마땅 해 하이루바다네 아이세 파타 삐약다 따라동니. 어이씨 아이보 멍문데 까리 하이글게네 나티 마나 샤우리시보 ngaiko. Ngasay aying minaphisuri ngayda nang natawridubo karino. Ha? Nate kangaroy uraroy da naknaribo natro. 어이 나신나리 낑가다부 와도 빵강강눈 해 미앙앙싱싱나 따크가 까리 칸도이노 Taning tasa sanu. Tana na bane ngangi si. Pinusibo. Ngangi ne. Taning tasa sanu. sinu pijidi shaita yung masin kya kan ganu pinusibo Ay bu ne. Wayam ngang hanggan ko. Ay wayam ngang bahin na de. Si ingita khangna si. Aduga ne. Hanu ba nang sune. Ay ngonda panghaw jara kanu ko. Nayom yogjani. Hanu tangsida. 어, 낭나 하이시네디 아이는 낭문다 영웅인데나 레이베시다바 낭 빠와람 빠리시 하 Pawar pai ba pai da bagi wa nati ne. Natik na pa sai khangde sa de khangde boyo samata du na si. Nasa na bi gum si da. 아이기 보여시다 간 Mi eng du bu kari mi eng no. Kari mi eng no haibani. 낭나 하이리시네디 마코이가 뚜나티나누 마코이가 낚시나가누 마코이디기 랍통 녹시니네 Mani. 하 파레 고 낭낭가 도도 아둥강 호로 낭 같은데 동안 다 호로 고 Kay no hai si bu. 아잉 비두부 앙앙 두부 Hai ma. 싹 잡잘라네 아 아잉 Yung ko. 아잉 비 Masihanu ba siyang ko? Masihanu ba siyang ko? Ay ba wayam ngang hanggan o? Ay ba wayam ngang bitahan ka no? Hay raga. Ay ba wayam ngang bitahan lele siya? Dati si ingita kachikta khang na siya hay ba ne ba? Imay bima, kay sa piro bono. Ay awang le kay da tabam sa luba ni. Hay. Ngay ko. Nang inupa sina suri ba tabak si karino? Ha? Kari tabak no hay ba ni? Noma gi apang ba suba. Igi po tang ba. Rikshaw thaw ba. Hay. Ay koy gi mai so pa tabak tawramadi ne. Ay koy bu phatte hay nu ko. Bahap mun na taw. Ay koy se. Laikai sigi manung sida ne. Yamna izat layna lay khrasa ni. Wa se. Kachikta da bahap tana si. Wayam ngang na gum si. Ay ne. Wayam na ngang ba hay ba minati. Se. Ingita khang na se. Imay bima se.
ꯑꯩꯗꯤ ꯌꯥꯝ ꯍꯩꯅꯗꯦ ꯗꯥꯝꯅꯤ ꯅꯪꯒꯤ ꯊꯕꯛꯇꯣ ꯖꯨꯒꯣꯠ ꯆꯥꯗ꯭ꯔꯗꯤ ꯏꯃꯥ ꯏꯕꯦꯝꯃꯅ ꯂꯩꯕ ꯌꯥꯔꯣꯏ ꯍꯥꯏꯌꯦ ꯑꯩꯁꯨ ꯃꯗꯨ ꯈꯟꯕ ꯀꯨꯏꯔꯕꯅꯤ ꯑꯗꯣ ꯃꯣꯏꯅ ꯑꯩꯈꯣꯏ ꯆꯠꯈ꯭ꯔꯣ ꯍꯥꯏꯔꯗꯤ ꯑꯩꯈꯣꯏꯗꯤ ꯀꯥꯏ ꯂꯩꯔꯨꯗꯣꯏꯕ ꯍꯣꯏꯗ ꯃꯅꯤꯄꯨꯔ ꯑꯁꯨꯝ ꯆꯥꯎꯔꯤꯁꯤꯕꯨ ꯀꯗꯥꯏꯗꯅꯣꯝ ꯆꯠꯂꯒ ꯀꯣꯏ ꯂꯩꯔꯨꯔ ꯂꯣꯏꯔꯦ ꯑꯗꯨꯅ ꯐꯠꯇ꯭ꯔꯣ ꯃꯗꯨꯗ ꯌꯥꯝ ꯈꯟꯖꯤꯜꯂꯨꯅꯨ ꯑꯩꯗꯤ ꯁꯤꯗꯤ ꯁꯤꯈ꯭ꯔꯦꯕꯨ ꯅꯣꯡꯂꯩꯁꯦ ꯌꯥꯝ ꯅꯨꯡꯁꯤꯔꯦ ꯑꯦ ꯀꯔꯤꯒꯤ ꯃꯥꯒ ꯑꯩꯒ ꯅꯤꯡꯁꯤꯡ ꯈꯨꯟꯗ ꯆꯤꯡ ꯃꯊꯛꯇ ꯈꯟꯅꯕꯗꯣ ꯃꯗꯨ ꯈꯟꯅꯔꯝꯗ꯭ꯔꯒꯗꯤ ꯅꯪꯒ ꯑꯩꯒ ꯍꯧꯖꯤꯛ ꯂꯩꯃꯤꯟꯅꯩꯁꯦ ꯂꯩꯃꯤꯟꯅꯕ ꯐꯪꯉꯝꯃꯣꯏꯅꯦ ꯍꯥ ꯑꯗꯣ ꯒꯤꯇꯔ ꯑꯃꯗꯤ ꯑꯩ ꯂꯩꯅꯤꯡꯉꯤꯌꯦ ꯄꯩꯁꯥꯗꯣ ꯀꯟꯅ ꯇꯥꯜꯂꯣ ꯑꯗꯨꯒ ꯂꯩꯁꯦ ꯅꯪꯅ ꯈꯣꯡꯕ ꯒꯤꯇꯔ ꯃꯈꯣꯟ ꯅꯨꯡꯁꯤꯕꯗꯣ ꯇꯥꯗꯕ ꯀꯨꯏꯔꯦꯕ ꯀꯗꯥꯏ ꯒꯤꯇꯔꯗꯣ ꯂꯩꯔꯗꯤ ꯊꯕꯛꯀ ꯁꯨꯕ ꯑꯃ ꯆꯠꯂꯣꯏ ꯅꯅꯥꯛꯇ ꯁꯨ ꯅꯩꯔꯒꯅꯦ ꯑꯗꯨꯝ ꯈꯣꯡ ꯂꯩꯗꯣꯔꯤꯕꯅꯤ ꯑꯦ ꯆꯥꯛꯀ ꯆꯥꯗꯕ ꯃꯈꯩ ꯀꯩꯗꯧꯕꯩ ꯆꯥꯗꯣꯏꯅꯣ ꯌꯦꯡꯉꯣ ꯒꯤꯇꯔꯁꯨ ꯂꯩꯔꯕ ꯑꯩꯅ ꯅꯨꯡꯁꯤꯖꯕ ꯇꯥꯌꯣꯡꯄꯥꯜꯗ ꯈ꯭ꯋꯥꯏꯗꯒꯤ ꯄꯥꯝꯖꯕ ꯅꯪꯁꯨ ꯏꯅꯥꯛꯇ ꯂꯩꯔꯕ ꯁꯤꯗꯕꯨ ꯀꯩꯗꯧꯕꯩ ꯆꯥꯛ ꯆꯥꯗꯣꯏꯅꯣ ꯆꯥꯛ ꯑꯃ ꯆꯥꯔꯣꯏ ꯑꯩ ꯑꯁ꯭ꯋꯥꯏꯐꯥꯎꯗ ꯍꯛꯆꯤꯛ ꯂꯥꯡꯉꯨꯒꯦ ꯍꯦ ꯌꯥꯏ ꯏꯄꯥ ꯌꯥꯏ ꯍꯦ ꯑꯩꯒꯤ ꯄꯨꯟꯁꯤꯁꯤꯗꯤ 이미터 이샤이수 우드라버니나 아시군바 농아이 야이파라바 이샤이 모기 농아이라바 꼬마예시 우버 방드레데고 머시기 인기터 강내비 하이비세 머시기 인기더세 머시기 인기더시나냐 아이세 야야야야 이빠야이고 이빠야이고 까이노 아시나 하하하 가이나 노 어서 크리시나 까이노 아시보 에 까이노 아시보 시보 아이고 와양 낭비 따한가노 와양 낭한가노 아이 와양 바 할때나 하이로 먹다다 이 까이노 많다 우리 시보 아이디네 제 인기다 강내세 하이베 거네네 한살라 키니다나 한살라 오 인기 비싸게 강니 인기 비싸게 봐 강니노 인기 비싸게 강니 बेमा कई लेरे हा करी लेरगे नसेगे हतक इचान पासे ममाई काई हौरेदना इमुंग सिजु खुलै गाने इंथोक्तना लेरेदना हुजिक्सिना नंगे हतक सिदा करम्बा मखनगी लीला अमुक सानबिरगे न ला इनोई बेमा कई नुइमा हाइदुबो हे नवांगा कानु नंगने मोहिगा याम नक्सनबसे कया पामदे इमाना मनाउ नुपिसिगे हतक्तना हतक्ति नंग न थ्वाइ मांगकपा याय आई मोहिगा नक्सनबा पामदे हारिसिनिको इमाना हारिसिना ngaikhone nang akhoi mana punga ngang nang sauri ro nabung de seng na hayo kari leirege 다군조 ꯑꯩꯈꯣꯏ ꯕꯕꯥꯗꯣ ꯃꯁꯛ ꯈꯪꯗꯕ ꯃꯤ ꯈꯔ ꯂꯥꯛꯑꯒ ꯐꯥꯗꯨꯅ ꯄꯨꯔꯒ ꯆꯠꯈ꯭ꯔꯦ ꯑꯩ ꯇꯧꯐꯝ ꯈꯪꯗꯗꯅ ꯇꯥꯀꯨꯟꯖꯣꯒꯤ ꯃꯅꯥꯛꯇ ꯋꯥꯔꯤ ꯁꯥꯟꯅꯒꯦꯅ ꯂꯥꯛꯄꯅꯦ ꯅꯪꯗꯤ ꯃꯁꯛ ꯈꯪꯕ ꯑꯃꯠꯇ ꯌꯥꯎꯗ꯭ꯔꯥ ꯑꯩꯗꯤ ꯑꯝꯇ ꯈꯪꯗꯦ 이샤샤 ꯑꯗꯨꯛ ꯌꯥꯝꯕ ꯂꯨꯄꯥ ꯂꯥꯛ ꯌꯥꯡꯈꯩꯗꯨꯗꯤ ꯄꯥꯗꯤ ꯀꯗꯥꯏꯗꯒꯤ ꯂꯧꯔꯤ ꯄꯥꯔꯇꯤꯒꯤ ꯃꯥꯌꯣꯛꯇ ꯂꯩꯕ ꯈꯨꯗꯤꯡꯃꯛ ꯑꯍꯛꯄ ꯆꯔꯥꯛ ꯐꯪꯉꯦ ꯍꯥꯏꯕꯁꯦ ꯅꯍꯥꯛ ꯈꯪꯂꯕ ꯅꯠꯇ꯭ꯔꯥ ꯑꯗꯨꯗꯗꯤ ꯇꯧꯕꯤꯅꯨ ꯏꯕꯨꯡꯉꯣ ꯑꯍꯥꯟꯕꯒꯤ ꯋꯥꯔꯅꯤꯡ ꯑꯣꯏꯅ ꯅꯥꯊ꯭ꯋꯥꯏꯗꯤ ꯂꯧꯕꯤꯔꯔꯣꯏ ꯍꯥ ꯕꯕꯥꯕꯣ ꯔꯥꯅꯤ ꯅꯪ ꯀꯔꯤꯁꯨ ꯈꯜꯂꯨꯅꯨ ꯑꯩꯈꯣꯏ ꯃꯌꯥꯝ ꯂꯩꯔꯤꯁꯤꯗꯤ ꯇꯥꯀꯨꯟꯖꯣ ꯑꯩ ꯚꯥꯕ ꯑꯝꯇ ꯇꯥꯗ꯭ꯔꯦ ꯍꯥꯏꯐꯝ ꯈꯪꯗ꯭ꯔꯦ ꯕꯕꯥꯁꯦ ꯌꯥꯝ ꯊꯨꯅ ꯏꯝꯐꯥꯜꯗꯔ ꯁꯤꯜꯆꯔꯗꯔ ꯑꯃ ꯄꯨꯅꯕ ꯇꯧꯁꯦ ꯍꯧꯖꯤꯛꯃꯛ ꯆꯠꯁꯤ 사무두부 후지ꯐꯥꯎ ꯂꯥꯛꯇ꯭ꯔꯤꯁꯤꯕꯨ ꯀꯩꯗꯧꯕ ꯌꯥꯎꯔꯖꯥꯠꯅꯣ 마수 너우나가 릭소 타고 해갈락버가 욤 너우나가 빤버가 पैसा지 어칵 따닝버잔 락불라에도 하이너링아이다 미 아상버기 와리 사느금시 하입두니 라우네 악도 포타스 라우네 빵건 핵 레이리가이 내 택다는 수버 타복도 똑똑시네 이거 과이득이 퍼더니 농망버 야다버 타복시디 과이득이 해나 퍼더니네 ꯑꯋꯥ ꯃꯆꯥ ꯂꯦꯝꯅ ꯃꯥꯡꯗꯦ ꯅꯥꯔꯒ ꯍꯤꯡꯍꯟꯗꯦ ꯍꯥꯏꯕ ꯏꯄꯥ ꯏꯄꯨꯒꯤ ꯄꯥꯎꯔꯧ ꯂꯩꯕꯅꯤꯀꯣ ꯁꯃꯨ ꯉꯝꯃꯤꯉꯩꯁꯤꯗ ꯇꯥꯟꯕ ꯌꯥꯕ ꯈꯔ ꯇꯥꯜꯍꯧꯒꯦ ꯇꯧꯕꯅꯤꯗ ꯀꯅꯥ ꯈꯪꯅꯤ ꯁꯦꯟ ꯈꯔ ꯊꯣꯛꯄ ꯍꯧꯔꯛꯄꯁꯤꯗ ꯑꯃꯨꯛ ꯕꯟ ꯕ꯭ꯂꯣꯀꯦꯠ ꯇꯧꯁꯟꯈ꯭ꯔꯗꯤ ꯑꯩꯁꯨ ꯍꯥꯏꯕꯅꯤ ꯑꯩꯈꯣꯏ ꯃꯅꯤꯄꯨꯔꯒꯤ ꯕꯟ ꯕ꯭ꯂꯣꯀꯦꯠꯁꯦ ꯑꯣꯟꯊꯣꯛꯅ ꯇꯣꯏꯃꯟꯈ꯭ꯔꯦ ꯑꯩꯅ ꯄꯩꯁꯥꯒ ꯈꯔ ꯄꯥꯏꯕ ꯃꯤ ꯑꯣꯏꯔꯝꯃꯗꯤꯕ ꯑꯩꯈꯣꯏ ꯃꯅꯤꯄꯨꯔꯗ ꯁꯨꯡꯂꯩ ꯂꯩꯕꯤꯔꯣꯏ ꯕꯟ ꯕ꯭ꯂꯣꯀꯦꯠ ꯇꯣꯏꯃꯜꯂꯕꯁꯨ
ꯑꯩꯈꯣꯏ ꯃꯅꯤꯄꯨꯔꯒꯤ ꯃꯤꯌꯥꯝꯁꯦ ꯑꯣꯟꯊꯣꯛꯅ ꯐꯈ꯭ꯔꯦꯕꯣ ꯋꯥꯏ ꯀꯧꯕꯒ ꯍꯥꯏꯕꯤꯕꯖꯥꯠ ꯅꯠꯇꯦ ꯑꯥꯏ ꯈꯨꯂꯥꯡꯕꯝ ꯀꯧꯔꯨꯔꯒꯦ ꯃꯤ ꯑꯃ ꯂꯥꯛꯑꯦ ꯑꯩ ꯐꯥꯅꯣꯕ ꯑꯩ ꯉꯁꯤ ꯈꯨꯂꯥꯡꯕꯝ ꯀꯧꯔꯨꯔꯒꯦ ꯆꯪꯉꯣ ꯑꯩ ꯆꯪꯉꯣ ꯇꯥ ꯀꯨꯟꯖꯣ ꯀꯃꯥꯏꯅ ꯇꯧꯔꯛꯑꯒꯦ 이도 ꯆꯥꯟꯅꯔꯕ ꯅꯠꯇ꯭ꯔꯣ ꯁꯤꯁꯇꯔꯅ ꯑꯃꯨꯛꯁꯨ ꯍꯪꯂꯝꯂꯕꯅꯦ 이반이기 이도 마음과 아무것도 짜내름들 그마이 똑도이누 ꯈꯪꯗ꯭ꯔꯦ ꯑꯩꯁꯨ ꯕ꯭ꯂꯗ ꯕꯦꯡꯛꯗꯒꯤ 이도 ꯂꯧꯔꯒ ꯃꯍꯨꯠ ꯁꯤꯟꯕ ꯌꯥꯏ ꯍꯥꯏꯗꯥꯏꯅꯦ ꯃꯗꯨꯁꯨ ꯍꯥꯏꯔꯕꯅꯤꯅꯦ ꯁꯣ ꯄꯥꯏꯕꯗꯣ ꯂꯥꯛꯏꯒ ꯂꯥꯛꯇꯦꯒ ꯃꯊꯣꯡ ꯃꯔꯝ ꯑꯝꯇ ꯈꯪꯗꯦ ꯑꯁ ꯁꯣꯝꯗ ꯗꯣꯛꯇꯔꯅꯗꯤ ꯌꯥꯔꯤꯈꯩ ꯊꯨꯅ ꯀꯥꯞꯁꯦꯅ ꯍꯥꯏꯅꯔꯒ ꯑꯩ ꯍꯤꯗꯥꯛꯁꯦ ꯍꯥꯟꯅ ꯑꯃꯨꯛꯇ ꯂꯩꯔꯨꯈꯤꯒꯦ ꯑꯗꯨꯒ ꯑꯃꯨꯛ ꯀꯣꯟꯅ ꯈꯟꯅꯔꯁꯤ ꯍꯣꯏ ꯀꯩꯗꯧꯔꯒꯦ ꯀꯩꯁꯨ ꯇꯧꯗꯦ ꯅꯩꯅꯕꯨ ꯍꯤꯗꯥꯛ ꯂꯩ ꯆꯠꯈꯤꯕꯗꯣ ꯍꯜꯂꯛꯇ꯭ꯔꯤꯕ ꯍꯜꯂꯛꯇ꯭ꯔꯤ ꯗꯣꯛꯇꯔ ꯕ꯭ꯂꯗ ꯕꯦꯡꯛꯗꯒꯤ 이도ꯗꯤ ꯂꯧꯔꯕ 이도 ꯀꯥꯞꯇ꯭ꯔꯗꯤ ꯕꯕꯥꯒꯤ ꯍꯛꯆꯥꯡꯗ ꯌꯥꯝ ꯁꯣꯟꯊꯈ꯭ꯔꯅꯤ ꯗꯣꯛꯇꯔ ꯍꯤꯗꯥꯛ ꯄꯣꯔꯛꯑꯦ ꯑꯣ 이도 ꯈꯔ ꯊꯨꯅ ꯑꯦꯔꯦꯟꯖ ꯇꯧꯕꯤꯌꯨ 따근조 마니 난 그라이 레게 따근조 난 그마이 떠오르게 찬디기 제가 락보네 산티보 아따이 라리 따근조 부실레미시 게일리게 산티요이기 바바도 마콩데 농무이는 까빠메 하 애기 산으로 링실로 도ктор ꯑꯩꯈꯣꯏ ꯑꯅꯥꯕꯒꯤ 이도 ꯑꯩꯈꯣꯏ ꯑꯉꯥꯡꯁꯤ ꯆꯥꯅꯕꯔ ꯑꯝꯇ ꯌꯦꯡꯕꯤꯌꯨꯕ 야니 쟁시 얘도 민철이가 좀 더 비비로 아이 양강 뭐 바오 이들었니네 제 아무분이 제 이짜오니 제 아이 양강 뭐 바오 이들었니네 제 아무분이 제 이짜오니 아이 잘라네 먼저 행답돼야 되니나 리쇼커가 타우리 디지 모망 여기 시 호스피탈 모망 마세 파킹니 ꯑꯩꯈꯣꯏꯁꯨ ꯉꯁꯤ ꯅꯤꯅꯤ ꯍꯨꯝꯅꯤ ꯁꯨꯔꯕꯅꯤ ꯁꯤꯗ ꯂꯥꯛꯄ ꯑꯗꯨꯒ ꯇꯥꯈꯨꯟꯖꯣ ꯕꯕꯥꯒꯤ ꯏꯁꯦ ꯑꯩꯅ ꯄꯤꯕꯅꯦ ꯍꯥꯏꯕꯁꯤꯗꯪꯗꯤ ꯅꯪ ꯍꯥꯏꯗꯣꯛꯄꯤꯒꯅꯨꯀꯣ ꯍꯥꯏꯔꯣꯏ ꯐꯔꯦ ꯑꯩ ꯑꯃꯨꯛ ꯌꯧꯔꯒꯦ ꯁꯥꯟꯇꯤꯗꯣ ꯂꯨꯅ ꯇꯧꯕꯤꯌꯨꯀꯣ ꯍꯣꯏ ꯍꯧꯖꯤꯛꯐꯥꯎ ꯍꯟꯖꯤꯜꯂꯛꯇ꯭ꯔꯤꯁꯤꯕꯨ ꯀꯩꯗꯧꯕ ꯌꯥꯎꯔꯖꯥꯠꯅꯣꯅꯦ ꯐꯠꯇꯅꯨꯡꯗ ꯊꯣꯛꯑꯖꯥꯠꯂꯅꯦ ꯑꯁ ꯏꯝꯐꯥꯜꯁꯦ ꯃꯤ ꯐꯠꯇꯕ ꯌꯥꯝ ꯂꯩ ꯍꯥꯏꯅꯦ ꯌꯨꯝꯕꯨ ꯄꯥꯕꯨꯡꯅꯁꯨ ꯍꯥꯏ ꯃꯤꯇꯣꯞ ꯃꯤꯅꯧꯒ ꯑꯣꯏꯕꯗꯨꯗ ꯄꯨꯂꯤꯁꯅ ꯐꯥꯈ꯭ꯔꯖꯥꯠꯂꯣ ꯌꯨꯝꯕꯨ ꯄꯥꯕꯨꯡꯁꯨ ꯍꯜꯂꯛꯇ꯭ꯔꯤ ꯏꯃꯥ ꯏꯕꯦꯝꯃꯗꯤ ꯂꯩꯔꯝꯒꯅꯤ 마디 게 하이나데 아스 가나다 흥이 또 있어 따모 그래
ꯀꯃꯥꯏ ꯇꯧꯔꯤꯅꯣ ꯃꯤ ꯑꯃ ꯊꯤꯜꯂꯨꯔꯒ ꯌꯨꯝꯗ ꯍꯜꯂꯛꯄꯗ ꯒꯥꯔꯤ ꯃꯆꯥ ꯑꯃꯅ ꯊꯦꯡꯉꯛꯄꯅꯦ ꯌꯥꯝ ꯀꯟꯅ ꯁꯣꯛꯄꯕꯨꯗꯤ ꯅꯠꯇꯦꯗ ꯀꯗꯥꯏ ꯖꯒꯥ ꯇꯧꯔꯤꯅꯣ ꯌꯦꯡꯉ ꯇꯝ ꯇꯝ ꯊꯧ ꯌꯥꯗ꯭ꯔꯣ ꯑꯩꯕꯨꯗꯤ ꯇꯞꯅ ꯊꯧꯔꯛꯄꯅꯦ ꯑꯗ ꯒꯥꯔꯤ ꯃꯆꯥ ꯊꯧꯔꯤꯕ ꯃꯤꯁꯤꯡꯗꯣ ꯑꯊꯨꯕꯩꯅꯦꯅ ꯀꯟꯅ ꯊꯧꯔꯛꯄꯗ ꯁꯣꯛꯈꯤꯕꯅꯦ ꯑꯩꯅꯗꯤ ꯀꯩꯁꯨ ꯇꯧꯔ ꯌꯥꯔꯅꯤ ꯍꯥꯏꯔꯕꯅꯦ ꯃꯣꯏ ꯃꯌꯥꯝꯅ ꯐꯥꯔꯒ ꯐꯥꯔꯃꯥꯁꯤꯗ ꯄꯨꯁꯤꯜꯂꯒ ꯍꯤꯗꯥꯛ ꯀꯥꯞꯄꯣ ꯀꯩꯀꯩꯅꯣ ꯇꯧꯔꯒ ꯁꯦ ꯕꯦꯟꯗꯦꯖ ꯁꯤꯂꯩꯁꯤꯅꯦ ꯁꯦ ꯄꯣꯊꯥꯅꯕ ꯇꯧꯔꯣ ꯑꯩ ꯏꯁꯤꯡ ꯂꯨꯝꯃꯛꯀꯦ ꯌꯥꯝ ꯀꯟꯅ ꯁꯣꯛꯇ꯭ꯔꯤꯕꯁꯦ ꯐꯔꯕꯅꯤ ꯏꯕꯨꯡꯉꯣ ꯍꯧꯖꯤꯛꯀꯤ ꯃꯇꯝꯁꯦ ꯃꯃꯥꯡꯉꯩꯗꯧꯅ ꯑꯃꯒ ꯅꯨꯡꯁꯤꯅꯗ꯭ꯔꯕꯅꯤ ꯑꯁꯣꯛꯄꯁꯤꯡꯇꯅꯅꯦ ꯃꯔꯟ ꯅꯥꯏ ꯇꯥꯍꯧꯔꯕꯅꯤ ꯀꯣ ꯑꯗꯨꯅꯅꯦ ꯅꯈꯣꯏꯅꯅꯦ ꯊꯕꯛ ꯏꯪꯈꯥꯡ ꯆꯠꯄ ꯈꯣꯠꯄꯁꯦ ꯈꯔ ꯍꯩꯁꯤꯡꯅ ꯆꯠꯄ ꯇꯥꯕꯅꯤ ꯄꯥꯕꯨꯡ ꯇꯥꯃꯣꯅ ꯁꯣꯛꯇꯨꯅ ꯂꯩꯔꯕꯅꯤꯅ ꯑꯩ ꯊꯕꯛ ꯁꯨꯕ ꯆꯠꯁꯤꯔꯥ ꯍꯥꯏꯅ ꯈꯜꯂꯦ ꯑꯌꯤꯡꯕꯤ ꯅꯪ ꯑꯩꯗꯤ ꯃꯤꯅꯧꯅꯤ ꯅꯪꯅ ꯀꯅꯥ ꯈꯪꯅꯗꯅ ꯀꯅꯥꯏ ꯃꯐꯝꯗ ꯊꯕꯛ ꯌꯥꯎꯔꯨꯒꯗꯣꯏꯅꯣ ꯆꯠꯀꯅꯨ ꯑꯩꯗꯤ ꯅꯪꯅ ꯊꯕꯛ ꯁꯨꯕ ꯌꯥꯎꯕꯁꯨ ꯄꯥꯝꯗꯦ ꯏꯍꯦ ꯆꯥꯆꯥ ꯏꯄꯥ ꯋꯥꯍꯩ ꯌꯦꯡꯉꯣ ꯅꯈꯣꯏꯅ ꯊꯕꯛ ꯏꯪꯈꯥꯡ ꯌꯥꯎꯕ ꯄꯥꯝꯃꯗꯤꯅꯦ ꯃꯃꯥꯡꯁꯤꯗꯩꯗ ꯃꯔꯣꯏ ꯅꯥꯀꯨꯞꯄꯤ ꯐꯥꯝ ꯑꯃ ꯂꯩ ꯑꯗꯨꯗꯩꯗꯨꯗꯅꯦ ꯅꯈꯣꯏ ꯊꯕꯛ ꯌꯥꯎꯕ ꯌꯥꯒꯅꯤ ꯑꯩ ꯍꯣꯔꯦꯟꯁꯦ ꯃꯈꯣꯏꯗ ꯆꯠꯂꯒ ꯋꯥꯔꯤ ꯁꯥꯔꯨꯒꯦꯀꯣ ꯃꯌꯥꯝ ꯉꯁꯤꯒꯤꯗꯤ ꯂꯣꯏꯁꯤꯜꯂꯁꯤ ꯍꯌꯦꯡ ꯈꯔ ꯉꯟꯅ ꯂꯥꯛꯄꯤꯔꯣ ꯑꯣ 이베마라 마음 짜고는 해보자 마네 다다 채채 양반이네 띠고 다군저 바바부 이비비람바 미삭도 아이암 강닝이 마나 이비비람드라디 바바기 피밤세 그리 오이니 라니 ꯑꯩ ꯅꯉꯣꯟꯗ ꯋꯥ ꯑꯃꯇ ꯍꯥꯏꯒꯦ ꯅꯪ ꯁꯥꯎꯔꯛꯀꯅꯨꯀꯣ ꯕꯕꯥꯁꯨ ꯇꯥꯍꯟꯕ ꯌꯥꯗꯦ ꯃꯅꯤꯒ ꯅꯣꯏ ꯆꯦꯒꯗꯣ 다군저 마코이기 와팔라누다 마코이기 마람다기네 바바나 ngasi awaba taribese 마코이기 와 타닝데 마코이디 바바나 푼시 쭈빠기 인토크라바니 ꯑꯗꯨꯕꯨ ꯃꯅꯤꯅꯗꯤ ꯕꯕꯥꯒꯤ 다군저 야래 마카 따라누 ꯕꯕꯥꯒꯤ ꯏꯗꯣ ꯅꯈꯣꯏꯅ ꯄꯨꯟꯁꯤ ꯆꯨꯞꯄꯒꯤ ꯏꯟꯊꯣꯛꯄꯤꯔꯕ ꯗꯥꯃꯅꯤꯅ ꯄꯤꯕꯅꯤ ꯑꯗꯨꯕꯨ ꯋꯥꯐꯝꯁꯦ ꯅꯪꯁꯨ ꯕꯕꯥꯁꯨ ꯈꯪꯍꯟꯒꯅꯨ ꯍꯥꯏꯗꯨꯅ ꯃꯅꯤꯅ ꯑꯩꯉꯣꯟꯗ ꯍꯥꯏ ꯑꯗꯨꯕꯨ ꯑꯩ ꯅꯪꯕꯨꯗꯤ ꯈꯪꯍꯟꯅꯤꯡꯉꯤ 바바 나사부 ꯉꯛꯄꯤꯌꯨꯀꯣ ꯑꯩ ꯌꯥꯝ ꯅꯨꯡꯉꯥꯏꯔꯤꯌꯦ ꯕꯕꯥ
nupidu halaktri malene kapsan ge ngasidi Samua Imay bema. nang sa ising ka sara bro aying bidi laiba ude mabu kadai sakhige Magi da ama phangde habdu da madu thiba sakibane. kari hidak no ne swaida phangde hari sibo adubu matam se a yaure halakpa yare haiwani Ai su khalami ni imay bema. Samua yengoi ngasidi manangonda wa madi hainingi ne bungo Yani imay bema ai phang da thu sa. yare lokthoranu imai sa swaida sumwari sanasi Kari wano imay bema. yengoi aying bise nang ne heksa thokibaga masi yunggi makhata suklei leitaba swai swai hekta mangba aina haidi aikhoi imphal le kai swai se mi phataba yam lei khrajani bungo imagi wakhal se ja ja khalle bungo swai gi moithem lang thakpa haiba kangbu gi khayata taramdana wathok lang thok thokadra chini imana hairi se manadi masak matau gai hele do laikai sigi nupana ha singse mangonda yam ngawi hainari yei bungo khangde da yengoi hujikan se mawa mapuroi ba leiba nupi singse masa masa gi khudong jaba yengaga ne masa mapuroi ba hundo amaga yam chenari na tai ngi bungo imadi hujikan gi tawri ba matausi tabada ki bambu yaure hei bungo imabu wa yam ngang bi tahan ganu ko samuo nang imabu lana khan ganu ko imadi wa yam ngang ba hainate se ingita khangna sini bungo imana hari se nang khangu go Kainomta hangge ba? Kari. Samu laktrabo ngasi. Ngasi di lakti. Kari habi ke damuno. Koi jiri dagine. Nahan ge hospital da leiba. Aduda koi hallage na ma amta unaram ge tawba. Adudi ma laga ai koi hangre na amta habi ba. Fani. Damni, saksar natro. Ai khara thing tokre. Hojiti nangi apamado phangaga lab natro. Santi, punchi si hingba yam lubane. Nakhoi di punchi si nungai fa bai mungda yorupani na. Siguma punchi maing je kya inaramoi. Kaino damni? Aigi punchi di minayo na yorupani na awaba kya mayong nakibatari. Aduga nangdi wana hingba punchi se na dabani na isagi jadiyang dana komna nungai hingba yaba lambi thiri. Damni, nangi wai singdo ai gyan taba ngamdre. Tongan masalon pu bai rabi nangme. Ayu wa makata ningde. Damni. Nungsi banangini
ꯃꯗꯨ ꯅꯪꯒꯤ ꯅꯅꯥꯛꯇ ꯂꯩꯍꯟꯕꯤꯌꯨ ꯑꯩꯕꯨ ꯊꯥꯗꯣꯛꯄꯤꯒꯅꯨ करंब नुशीदी ईचेला करंब नुशीगी ईचेला नंगी आईगी मरत चेलीबा करंब नुशीगी ईचेला नंगी आईगी मरत चेलीबा नन्न चत्रबा मतुंशीदा नन्न चत्रबा मतुंशीदा आईबू आशू वाहलीबा 신타리바 피랑 시디 눅시바 난기니 눅시바 난기니 눅시바 난기니 눅시바 난기니 눅시바 난기니 산띠! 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 쟤, 그 들어가시. 어글로시. ಧಾಮ್ನಿ ꯑꯩ ꯋꯥꯁꯦ ꯑꯝꯇ ꯇꯥꯕꯤꯈꯣ ꯑꯩ ꯀꯩꯗꯁꯨ ꯆꯠꯇꯤꯌꯦ ꯍꯣꯁꯄꯤꯇꯥꯜꯗ ꯕꯕꯥꯏ ꯃꯅꯥꯛꯇ ꯆꯠꯂꯨꯕꯅꯤ ꯆꯪꯕ ꯌꯥꯗꯗꯅ ꯈꯔ ꯀꯨꯏꯅ ꯂꯩꯔꯛꯄꯅꯤ ꯑꯗꯨꯕꯨ ꯎꯅꯔꯝꯗꯅ ꯑꯗꯨꯝ ꯍꯜꯂꯦ 산띠, ꯑꯩ ꯅꯉꯣꯟꯗ ꯌꯥꯝ ꯂꯥꯟꯈ꯭ꯔꯦ. ꯁꯤ ꯑꯩ ꯂꯥꯜꯂꯦꯕ. ꯂꯥꯛꯑꯣ, ꯌꯨꯝ ꯆꯠꯁꯤ ꯂꯥꯛꯑꯣ. ಧಾಮ್ನಿ ꯑꯩ ꯋꯥ ꯑꯝꯇ ꯍꯥꯏꯒꯦꯅ ꯀꯩꯅꯣ? ꯕꯕꯥꯏ ꯃꯅꯥꯛꯇ ꯆꯠꯂꯒ ꯂꯥꯜꯂꯦ ꯍꯥꯏꯖꯔꯨꯔꯁꯤꯔꯥ ꯍꯧꯖꯤꯛꯇꯤ ꯃꯇꯝ ꯆꯥꯗ꯭ꯔꯤ. ꯑꯩꯈꯣꯏ ꯑꯅꯤ ꯎꯔꯒ ꯕꯕꯥꯒꯤ ꯑꯅꯥꯕ ꯍꯦꯟꯖꯟꯈꯤꯕꯁꯨ ꯌꯥꯏ. ꯕꯕꯥ ꯏꯁꯨ ꯑꯩꯅ ꯄꯤꯔꯝꯕꯅꯦ. ꯇꯥꯈꯨꯟꯁꯨ ꯈꯪꯍꯧꯕꯅꯦ. ಧಾಮ್ನಿ ꯋꯥꯐꯝꯁꯦ ꯑꯩꯉꯣꯟꯗ ꯀꯩꯒꯤ ꯈꯪꯍꯟꯗꯦ ꯅꯪꯒꯤ ꯐꯤꯕꯝꯗꯨꯗ ꯅꯊ꯭ꯋꯥꯏ ꯅꯨꯡꯉꯥꯏꯈꯤꯔꯣꯏꯅ ꯍꯥꯏꯗꯕꯅꯦ. ꯑꯩꯈꯣꯏꯅ ꯏꯝꯐꯥꯜꯗ ꯂꯩ ꯍꯥꯏꯕꯁꯨ ꯇꯥꯈꯨꯟꯁꯨ ꯈꯪꯍꯧꯕꯅꯦ. ꯕꯕꯥꯁꯨ ꯅꯣꯡꯃꯗꯤ ꯁꯣꯏꯗꯅ ꯑꯩꯈꯣꯏꯕꯨ ꯂꯧꯕ ꯂꯥꯛꯈꯤꯅꯤ. ꯑꯩ ꯍꯪꯕ ꯂꯥꯛꯑꯗꯤꯅꯦ ꯑꯉꯥꯡꯁꯤꯡꯗꯣ ꯑꯣꯐꯤꯁꯇ ꯑꯗꯨꯝ ꯂꯥꯛꯑꯣꯌꯣ. ꯆꯠꯂꯦ. ꯕꯦꯃꯥ, ꯉꯁꯤꯗꯤ ꯉꯟꯅ ꯂꯥꯛꯏꯗ. ꯍꯣꯏ ꯄꯥꯕꯨꯡ. ꯑꯣ, ꯆꯪꯉꯣ ꯆꯪꯉꯣ. ꯉꯁꯤꯗꯤ ꯌꯥꯝ ꯉꯜꯂꯦ. ꯀꯩꯗꯧꯔꯦ? ꯃꯔꯣꯏ ꯂꯦꯡꯕꯗ ꯈꯨꯠꯁꯦ ꯊꯥꯡꯅ ꯈꯔ ꯁꯣꯛꯈ꯭ꯔꯦ. ꯍꯥ? ꯑꯁ, ꯁꯤꯗꯤ ꯌꯥꯝ ꯐꯖꯅ ꯁꯣꯛꯑꯦ. ꯏꯃꯥ ꯏꯕꯦꯝꯗ ꯍꯤꯗꯥꯛ ꯑꯝꯇ ꯍꯪꯉꯨꯁꯤꯔꯥ? ಧಾಮ್ನಿ ꯍꯪꯉꯨꯔꯅꯨ. ꯑꯥꯗꯒꯤ ꯍꯤꯗꯥꯛꯁꯨ ꯈꯔ ꯍꯥꯞꯄꯦ. ꯀꯩꯁꯨ ꯇꯧꯔꯔꯣꯏꯌꯦ. ꯁꯥꯟꯇꯤ, ꯄꯣꯛꯄꯗꯒꯤ ꯑꯋꯥꯕ ꯃꯁꯛ ꯈꯪꯂꯛꯇ꯭ꯔꯕ ꯅꯪꯅ ꯃꯇꯝ ꯑꯃꯗ ꯅꯈꯣꯏꯗ ꯃꯤꯅꯥꯏ ꯑꯣꯏꯗꯨꯅ ꯂꯩꯔꯝꯕ ꯑꯩꯒꯤꯗꯃꯛ ꯅꯁꯥꯗ ꯏ ꯊꯣꯛꯅ ꯁꯣꯛꯄ ꯃꯈꯩ ꯑꯩꯕꯨ ꯊꯥꯛꯅꯕ ꯍꯣꯠꯅꯔꯕ. ꯑꯩꯁꯦ ꯉꯁꯤꯒꯤ ꯇꯥꯏꯕꯪꯁꯤꯗ ꯍꯤꯡꯕꯗ ꯈ꯭ꯋꯥꯏꯗꯒꯤ ꯃꯇꯤꯛ ꯆꯥꯗ꯭ꯔꯕꯅꯤ. ꯑꯗꯨꯝꯅ ꯍꯥꯏꯒꯅꯨ ಧಾಮ್ನಿ. ꯄꯤꯁꯛ ꯄꯤꯛꯂꯤꯉꯩꯗꯒꯤ ꯅꯪꯒꯤ ꯑꯁꯥꯗ ꯍꯤꯡꯖꯔꯛꯄꯤꯅꯤ. ꯉꯁꯤ ꯁꯣꯛꯇꯨꯅ
이사ꯗ기 이 따자르바수 다문이기 세바 떠부 방자리바세 아이기디 콰이디기 라이복 파보네 잔디 ꯑꯩ ꯗꯥꯃꯅꯤꯒꯤꯗꯃꯛꯇꯗꯤ ꯁꯤꯕꯁꯨ ꯉꯝꯒꯅꯤꯌꯦ ꯗꯥꯝꯅꯤ ꯑꯩ ꯀꯩꯁꯨ ꯋꯥꯗꯤꯌꯦ ꯀꯩꯁꯨ ꯋꯥꯗꯤꯌꯦ 라니 마마 레이트로 마마디 다군조 바바도 ꯑꯩꯈꯣꯏ ꯐꯥꯝ ꯌꯦꯡꯕ ꯂꯥꯛꯄ ꯃꯤꯁꯤꯡꯒ ꯐꯥꯝꯗ ꯆꯠꯈꯤ ꯀꯩꯅꯣ ꯅꯣꯏ ꯐꯥꯝ ꯌꯣꯜꯂꯅꯤ ꯍꯥꯏꯔꯕꯣ ꯗꯥꯃꯅꯤꯁꯨ ꯂꯩꯇ꯭ꯔꯕꯅꯤꯅ ꯐꯥꯝꯗꯨꯁꯨ ꯐꯥꯝ ꯑꯣꯏꯗ꯭ꯔꯦ ꯗꯥꯃꯅꯤ ꯂꯩꯔꯤꯉꯩꯗꯗꯤ ꯐꯥꯝꯗꯣ ꯌꯥꯝ ꯐꯖꯔꯝꯃꯦ ꯍꯧꯖꯤꯛꯇꯤ ꯗꯥꯃꯅꯤꯕꯨꯁꯨ ꯑꯩꯈꯣꯏꯅ ꯇꯥꯟꯊꯣꯛꯄꯤꯈ꯭ꯔꯕꯅꯤꯅ ꯑꯩꯈꯣꯏꯒ ꯇꯤꯟꯅꯔꯨꯕꯗꯒꯤ ꯗꯥꯀꯨꯟꯖꯣꯁꯨ ꯂꯩꯀꯥꯏꯁꯤꯅ ꯏꯟꯊꯣꯛꯄꯤꯔꯦ Baba, Rani bu yam ningsinge. Makoy leramadi koy sumaina warise. Waramoy dabani ko. 잔디야 세 김도 칼로르노 Haying isasina taibang phorak laga jiri da halaga baba da lale haizarusi. Masu ubda baba na ikoy bu soidana ngakpigani. Aduga ibani gi mari thamkiba ningsingkulgi athausingi kubam ibudaw ibendawgi kubam aidi yam uningi yam khoiramningi 자신의 대봉 바보가 거지리다 수행자가니 누가 바바다 술알레 하지르시 닝싱글기 아타고 지기 쿠밤 이부도 이벤도기 쿠밤쇼 거의 작을 넣는 그런 모시 제난 김도 칼로누지 에일리시디 아주 그는 아리브세 이 자신의 대봉 바로 보시 보타르세 애기들 그런게 Baba. Kaideure. Baba. Ekhoy phamdo yongraba natra. Yonkre. Yenguni sanabi. Him. Kaino asinubi sina taurisina. Tabak kayam papiga saradana. Iseng batin pik tan baga si puradana. Hoy biemo. Yengo. Si tauradine. Potsay arumayanga do tang khotana taubira no biema. Hayeng ne karigumba phatanung da thoaga ne laikai sina ne aina yengchen bidadana tauri ni adana hekta ingonda haibi dauriba aibu ne wayam ngangbi tahali ai ne wangang ba se ai haina jadaban ai wayam ngangning de se ingita khangnasi ne noiba kaino ingita khangnasi hairamakta dane se ingita khangnasi ne noiba noi sidi bema khangman gidre he
ꯅꯪꯁꯤꯗꯤꯕ ꯑꯣꯟꯊꯣꯛꯅ ꯉꯥꯡꯅꯤꯡꯈ꯭ꯔ ꯄꯣꯠꯅꯤ ꯍꯩꯃꯥ ꯉꯥꯡꯗꯕ ꯌꯥꯔꯤꯕ꯭ꯔꯣ ꯁꯤꯕꯣ ꯑꯣꯏꯕꯨꯡꯉꯣ ꯃꯤꯒꯤ ꯃꯆꯥꯁꯦ ꯁꯤ ꯇꯧꯔꯕꯅꯦ ꯈꯪꯉꯕ꯭ꯔꯥ ꯃꯁꯤꯗꯤꯕ ꯕꯕꯥ ꯕꯕꯥꯗ ꯅꯣꯡꯃꯩꯅ ꯀꯥꯞꯄꯝꯕ ꯑꯩꯈꯣꯏꯗ ꯁꯦꯜꯒꯤ ꯗꯤꯃꯥꯟ ꯇꯧꯔꯝꯕ ꯃꯤꯁꯤꯡꯗꯣ ꯄꯨꯂꯤꯁꯅ ꯗꯤꯃꯥꯟ ꯂꯦꯇꯔꯒ ꯀꯣꯟꯅꯅ ꯐꯥꯔꯦꯌꯦ ꯄꯨꯝꯅꯃꯛ ꯖꯥꯗꯣꯛꯄꯤ ꯈꯨꯖꯤꯟ ꯊꯧꯔꯥꯡꯅꯦ ꯍꯥꯏꯕꯗꯣ ꯆꯨꯝꯃꯝꯃꯦ ꯕꯕꯥ ꯃꯈꯣꯏꯁꯨ ꯄꯨꯂꯤꯁꯇ ꯃꯔꯥꯜꯁꯤꯡꯗꯣ ꯌꯥꯖꯔꯦ ꯑꯩ ꯋꯥꯈꯜꯂꯣꯟ ꯍꯥꯏ ꯃꯅꯤꯒꯤ ꯄꯨꯛꯆꯦꯜ ꯑꯩ ꯆꯞ ꯆꯥꯅ ꯈꯪ ꯃꯍꯥꯛ ꯑꯗꯨꯒꯨꯝꯕ ꯃꯤꯁꯛ ꯅꯠꯇꯦ ꯕꯕꯥ ꯀꯩꯗꯧꯔꯒꯦ ꯇꯨꯝꯕ ꯌꯥꯗ꯭ꯔꯕꯣ ꯋꯥꯈꯜꯗꯣ ꯌꯥꯝ ꯈꯟꯖꯜꯂꯨꯔꯅꯣ ꯕꯕꯥ ꯁꯦ ꯇꯨꯝꯅꯕ ꯇꯧꯔꯁꯦ ꯑꯩꯗꯤ ꯐꯤꯕꯝꯁꯤꯗ ꯁꯨꯆꯠ ꯆꯠꯊꯣꯛꯍꯟꯅꯤꯡꯗ꯭ꯔꯕꯅꯤ ꯏꯅꯥꯛꯇ ꯁꯨꯝ ꯂꯩꯍꯟꯅꯤꯡꯉꯕꯅꯤ ꯑꯩꯅ ꯍꯦꯟꯅ ꯆꯠꯊꯣꯛꯅꯤꯡꯗꯤꯌꯦ ꯑꯗꯣ ꯀꯩꯗꯤ ꯎꯄꯥꯏ ꯂꯩ ꯑꯩꯅ ꯆꯠꯊꯣꯛꯇ꯭ꯔꯒꯗꯤ ꯏꯕꯥꯅꯤꯗꯤ ꯀꯃꯥꯏ ꯍꯤꯡꯗꯣꯏꯕ ꯋꯥꯔꯁꯨ ꯋꯥꯅ ꯃꯇꯝ ꯈꯔꯗꯤ ꯈꯪꯃꯤꯟꯅꯔꯁꯤ ꯀꯩꯅꯣ ꯃꯥꯅ ꯇꯧꯔꯤꯁꯤꯕꯣ ꯄꯥꯕꯣ ꯆꯪꯕꯤꯔꯣ ꯅꯣꯏꯕꯨ ꯆꯥꯛ ꯏꯁꯤꯡꯒ ꯆꯥꯔꯕ꯭ꯔꯅꯦ ꯍꯦ ꯆꯥꯔꯦ ꯄꯥꯕꯣ ꯑꯩꯗꯤ ꯑꯌꯤꯡꯕꯤꯒꯤ ꯐꯤꯕꯝꯁꯤꯗ ꯅꯈꯣꯏ ꯊꯕꯛ ꯏꯪꯈꯥꯡ ꯁꯨꯕ ꯈꯣꯠꯄꯁꯦ ꯈꯔ ꯆꯦꯛꯁꯤꯜꯍꯟꯅꯤꯡꯉꯤ ꯁꯃꯣ ꯅꯪꯁꯨ ꯆꯠꯊꯣꯛꯑꯅꯨ ꯍꯧꯖꯤꯛꯇꯤꯀꯣ ꯌꯦꯡꯉꯣꯏ ꯏꯄꯥꯅ ꯅꯈꯣꯏꯗ ꯁꯨꯝ ꯑꯉꯝꯕ ꯃꯇꯦꯡ ꯈꯔ ꯄꯤꯅꯤꯡꯉꯤ ꯁꯦ ꯂꯧꯁꯜꯂꯨꯁꯦ ꯌꯥꯔꯅꯤꯌꯦ ꯄꯥꯕꯨꯡ ꯂꯧꯁꯜꯂꯣ ꯀꯔꯤꯒꯤꯅꯣ ꯏꯄꯥꯗ ꯍꯪꯒꯣꯏꯔꯤꯁꯤꯕꯣ ꯄꯩꯁꯥꯒ ꯄꯤꯅꯤ ꯑꯩꯗꯤ ꯂꯧꯁꯜꯂꯣ ꯌꯥꯔꯅꯤꯗ ꯄꯥꯕꯨꯡ ꯁꯦ ꯁꯦꯟ ꯌꯥꯎꯗ꯭ꯔꯗꯤ ꯍꯧꯖꯤꯛ ꯀꯔꯤꯁꯨ ꯇꯧꯕ ꯌꯥꯕ ꯅꯠꯇꯦ ꯄꯥꯏꯁꯜꯂꯣ ꯏꯄꯥ ꯂꯩꯔꯤ ꯅꯈꯣꯏꯒꯤ ꯑꯉꯝꯕ ꯃꯇꯦꯡ ꯄꯥꯡꯒꯅꯤ ꯅꯈꯣꯏ ꯀꯔꯤꯝꯇ ꯆꯤꯡꯅꯒꯅꯨ ꯑꯩꯅ ꯍꯟꯖꯟ ꯍꯥꯏꯕ ꯋꯥ ꯅꯠꯇꯦ ꯌꯨꯝꯁꯤꯗ ꯏꯄꯥꯅꯤ ꯆꯥꯎꯅ ꯂꯩꯔꯤꯁꯦ ꯀꯣ ꯅꯈꯣꯏꯒꯤꯗꯃꯛꯇ ꯀꯔꯤꯝꯇ ꯋꯥꯍꯜꯂꯣꯏ ꯏꯄꯥꯅ ꯅꯈꯣꯏꯒꯤ ꯄꯨꯝꯅꯃꯛ ꯌꯥꯏꯐꯅꯕ ꯁꯤꯟꯒꯅꯤ ꯀꯣ ꯁꯃꯨ ꯋꯥꯈꯜ ꯊꯧꯅꯥ ꯍꯟꯒꯅꯨ ꯑꯗꯨꯗꯤ ꯄꯥꯕꯨꯡꯁꯨ ꯉꯥꯏꯍꯥꯛ ꯄꯣꯊꯥꯔꯨꯈꯤꯒꯦ ꯀꯣ ꯑꯗꯨꯗꯤ ꯅꯕꯥꯅꯤ ꯋꯥꯔꯤ ꯁꯥꯎꯀꯣ ꯄꯨꯔꯥ ꯀꯔꯅꯗꯇꯥꯅꯤꯅꯦꯀꯣ ꯅꯠꯇꯦ ꯃꯤꯉꯣꯟꯗ ꯁꯦꯟꯒ ꯄꯤꯊꯣꯛꯎꯔꯤꯗꯨꯕꯨ ꯅꯔꯟ ꯀꯌꯥꯝ ꯂꯩꯕꯤꯔꯒꯦ ꯑꯁꯤ 미토 사이슈 나띠 하이브 탕비러버 나 탕비러버 나트로 미가 와나 khara khangmun he na thamoi du minung silebe tamun he kari nu pi nu si ai khoi di ne santi pa me santi sayet khoyet na bagi punsi khohing se pamje diye wo ai khoi di ne wa yam ngang ba hina de se ingitta khangna se ingitta baba ꯆꯥꯁꯤꯗ ꯂꯩꯔꯦ baba ꯀꯩꯗꯧꯔꯒꯦ ꯏꯄꯥ ꯌꯥꯝ ꯅꯤꯡꯉꯝꯃꯛꯇ꯭ꯔꯦꯅꯦ ꯍꯦ ꯉꯁꯤ ꯑꯗꯣ ꯌꯥꯝ ꯋꯥꯔꯝꯕꯅꯤ ꯃꯈꯣꯏꯕꯨ ꯀꯗꯥꯏꯗ ꯀꯔꯝꯅ ꯍꯤꯡꯂꯤꯕ ꯑꯩ ꯈꯪꯏ ꯃꯈꯣꯏ ꯂꯥꯟꯅꯤ ꯑꯗꯨꯕꯨ ꯃꯤꯒꯤ ꯃꯆꯥ ꯑꯁꯤ ꯑꯅꯥ ꯌꯥꯎꯔꯕꯅꯤꯅ ꯃꯈꯣꯏꯗ ꯇꯥꯏꯅꯕ ꯅꯠꯇꯅ ꯀꯔꯤ ꯎꯄꯥꯏ ꯂꯩꯔꯤ ꯑꯩ ꯉꯁꯤ ꯑꯗꯣ ꯌꯥꯝ ꯎꯅꯤꯡꯉꯤ ꯃꯈꯣꯏꯕꯨ ꯀꯗꯥꯏꯗ ꯊꯤꯔꯨꯅꯤ baba 이제가 다만이가도 임팔다 레이레 ꯅꯪꯗꯤ ꯀꯔꯝꯅ ꯈꯪꯏꯕ 바바기 오퍼레이션다 ꯆꯪꯕ 이도 다만이나 ꯄꯤꯕꯅꯦ 바바나
ꯗꯥꯃꯅꯤꯒ ꯆꯦꯒ ꯌꯥꯝ ꯁꯥꯎꯕꯗꯨꯗ ꯗꯥꯃꯅꯤꯅ ꯍꯥꯏꯗꯣꯛꯀꯅꯣꯅ ꯑꯩꯁꯨ ꯕꯕꯥꯗ ꯍꯥꯏꯗꯕꯅꯦ ꯃꯈꯣꯏ ꯂꯩꯐꯝ ꯅꯪꯗꯤ ꯈꯪꯕ꯭ꯔꯥ ꯑꯩꯗꯤ ꯈꯪꯗꯤꯌꯦ ꯇꯥꯀꯨꯟꯖꯣꯗꯤ ꯈꯪꯕꯅꯦ ꯄꯥꯕꯨꯡꯒꯤ ꯂꯃꯟꯁꯦ ꯑꯩꯈꯣꯏꯅ ꯀꯔꯝꯅ ꯁꯤꯡꯒꯅꯤ ꯃꯥꯒꯨꯝꯕ ꯃꯤꯁꯦ ꯍꯧꯖꯤꯛꯀꯤ ꯃꯇꯝꯁꯤꯗꯗꯤ ꯑꯇꯥꯡꯕꯅꯤ ꯄꯥꯕꯨꯡꯅ ꯑꯩꯈꯣꯏꯕꯨ ꯃꯥꯅ ꯍꯦꯛ ꯄꯣꯛꯆꯕ ꯃꯆꯥꯗꯧꯅ ꯈꯟꯖꯩ ꯃꯥꯒꯤ ꯃꯇꯦꯡꯅ ꯑꯩꯈꯣꯏ ꯁꯤꯗ ꯂꯩꯕ ꯐꯪꯉꯤꯅꯦ ꯃꯈꯣꯏ ꯑꯅꯤꯁꯦ ꯌꯥꯝ ꯊꯨꯅ ꯆꯠꯍꯟꯈꯤꯗꯕ ꯌꯥꯗ꯭ꯔꯦ ꯑꯗꯨꯗꯤ ꯑꯩ ꯇꯧꯔꯒꯦ ꯁꯥꯃꯨ ꯏꯃꯥ ꯏꯕꯦꯝꯃ ꯌꯥꯔꯦ ꯌꯥꯔꯦ ꯅꯈꯣꯏ ꯑꯅꯤꯗ ꯏꯃꯥ ꯉꯁꯤꯗꯤ ꯋꯥ ꯑꯃ ꯍꯧꯗꯣꯛꯀꯦꯀꯣ ꯋꯥꯐꯝꯁꯤ ꯅꯄꯥꯕꯨꯡꯅꯁꯨ ꯅꯣꯏꯗ ꯄꯥꯛ ꯍꯦꯛ ꯍꯧꯗꯣꯛꯄ ꯉꯝꯗ꯭ꯔꯕ ꯏꯒꯥ ꯏꯒꯥ ꯇꯧꯗꯅ ꯁꯨꯝ ꯂꯩꯔꯕ ꯏꯃꯥ ꯏꯕꯦꯝꯃ ꯀꯩ ꯃꯇꯥꯡꯒꯤ ꯑꯣꯏꯔꯕꯅꯣ ꯁꯤꯅꯤ ꯁꯨꯝꯗꯧꯕꯅꯤ ꯏꯕꯨꯡꯉꯣ ꯅꯣꯏ ꯄꯥꯕꯨꯡꯒ ꯌꯥꯝ ꯂꯨꯅ ꯇꯤꯟꯅꯕ ꯀꯛꯆꯤꯡꯗ ꯂꯩꯕ ꯃꯃꯥꯟꯅꯕ ꯑꯃꯈꯛꯀꯤ ꯃꯆꯥꯅꯨꯄꯥꯗꯣ ꯃꯐꯝꯁꯤꯗ ꯂꯥꯏꯔꯤꯛ ꯇꯝꯅꯕꯒꯤꯗꯃꯛ ꯅꯣꯡꯃꯥꯏꯖꯤꯡ ꯅꯨꯃꯤꯠꯇ ꯁꯤꯗ ꯂꯥꯛꯀꯅꯤ ꯍꯥꯏꯔꯤ ꯑꯗꯨ ꯃꯥꯅ ꯂꯥꯛꯑꯒꯗꯤ ꯅꯣꯏꯅ ꯂꯩꯔꯤꯕ ꯀꯥꯁꯤꯗ ꯃꯥꯅ ꯂꯩꯗꯧꯔꯤꯕ ꯑꯗꯨꯅ ꯅꯣꯏ ꯄꯥꯕꯨꯡꯅ ꯅꯕꯥꯅꯤꯕꯨ ꯀꯥꯁꯤ ꯊꯥꯗꯣꯛꯇꯅ ꯆꯠꯍꯟꯅꯤꯡꯉꯁꯨ ꯍꯧꯗꯣꯛꯄꯗꯤ ꯍꯦꯛ ꯉꯝꯗ꯭ꯔꯕ ꯑꯗꯨ ꯅꯣꯏꯕꯨ ꯀꯝꯗꯧꯁꯤꯒꯦ ꯏꯕꯨꯡꯉꯣ 이베마기 피밤 시다수 이마나 야누아이자드라바 이마디네 노이기 칸바다 아이 짬맘나라바니 이붕어 아도 나바니 카나오고 이마 투어게 나바니 카나호코고 어이 ꯑꯩꯅ ꯇꯧꯔꯝꯃꯤꯕ ꯏꯪꯒꯤꯠꯇꯨꯅ ꯃꯣꯏꯕꯨ ꯃꯈꯥ ꯇꯥꯅ ꯂꯩꯕ ꯉꯝꯈꯤꯗ꯭ꯔꯣ ꯀꯃꯥꯏ ꯇꯧꯅꯤ ꯍꯧꯖꯤꯛꯇꯤ ꯊꯥꯗꯣꯛꯄ ꯇꯥꯕꯅꯤ ꯑꯇꯣꯞꯄ ꯂꯝꯕꯤ ꯑꯃ ꯊꯤꯕ ꯇꯥꯕꯅꯤ ꯄꯥꯕꯨꯡꯅ ꯃꯊ꯭ꯋꯥꯏ ꯅꯨꯡꯉꯥꯏꯇꯕ ꯄꯥꯝꯗꯦ ꯈꯔ ꯊꯨꯅ ꯊꯥꯗꯣꯛꯅꯕ ꯇꯧꯁꯤ ꯍꯣꯏ ꯁꯤ ꯌꯨꯝꯁꯦ ꯁꯣꯏꯗꯤ ꯁꯣꯏꯗ꯭ꯔꯦꯀꯣ ꯆꯨꯝꯃꯦ ꯁꯣꯏꯗ꯭ꯔꯦ ꯀꯩꯅꯣꯝꯇ ꯍꯪꯒꯦꯕ ꯀꯩꯅꯣꯝꯇ ꯍꯪꯒꯦꯕ ꯀꯔꯤ ꯌꯨꯝꯁꯤꯕꯨ ꯑꯩꯈꯣꯏ ꯄꯥꯕꯨꯡ ꯏꯁꯣ ꯆꯥꯎꯕꯒꯤ ꯌꯨꯝ ꯑꯣꯏꯕꯤꯔꯕ꯭ꯔꯣ ꯃꯥꯅꯦ ꯃꯁꯥꯕꯨ ꯂꯩꯈꯤꯖꯥꯠꯂꯥ ꯄꯥꯕꯨꯡ ꯃꯁꯥꯗꯤ ꯂꯩꯇꯕ ꯃꯥꯜꯂꯦ ꯏꯃꯥ ꯏꯕꯦꯝꯃꯗꯤ ꯂꯩꯈꯤꯕꯅꯦ ꯑꯩ ꯑꯝꯇ ꯀꯧꯊꯣꯛꯆꯔꯛꯀꯦ 이마 이베마 미 라이에 따래 하이마 까이다워 야오래 이붕어 까이다오래 이붕어 이마 거의 바붕부 오피스터 주티 제로로만 오피스터 락트리 하이버두다 시대터 락자라바 바붕덕이 파일 뭐 같은 라우고다버 레이자바 아두두기 와리 아마 같은 좀 사나지닝데나 레이레이 아이 꼭 돌아게 이붕어 악당 아이코고 야니 왜 바붕 이붕어 그럴라 이에 Kaino no to sibo kaino nate kari gidi mano ipak gyan am ta treba nate kari gidi mano ba kari nate kari gidi mano ba ipak gyan am ta treba no ba nanga khoi ba gidi mano nang futare ni no kaino no to sibo nate wari gi andar kana gidi mano kana ai gyan am ta treba ma abung ji wari inda sana jagi to wari kaino no ta do kaino no ta do kaino no ga ai sabo ab ta thoru ne hai sabo ipa bu ni kaino to ne hai ipa bu ta kalu law ne sabo kaino men to bidu bo 나한테 사도 집어 까이 놓 차도 까이 놓 차도 까이 놓 차도 에이 샤모 에이 레이노 너가 나한테 부배로 아니 지가 나한테 부배로 빨리 까이 미하
ꯇꯧꯔꯕꯣ ꯑꯍꯤꯡꯕꯤ ꯀꯩꯅꯣꯃ ꯇꯧꯈ꯭ꯔꯦ ꯑꯍꯤꯡꯕꯤ ꯀꯩꯅꯣꯃ ꯇꯧꯈ꯭ꯔꯦ ꯉꯥꯛꯇ ꯈꯥꯝꯃꯨꯁꯦ ꯗꯥꯝꯅꯤ ꯑꯩ ꯅꯥꯛꯇ ꯁꯨꯝ ꯂꯩꯌꯣ ꯑꯩ ꯌꯧꯒꯦ ꯀꯩꯁꯨ ꯇꯧꯔꯣꯏ ꯄꯥꯈꯠꯀꯅꯨ ꯑꯩ ꯂꯩꯁꯤꯗꯤ ꯑꯌꯤꯡꯕꯤꯒꯤ ꯃꯤ ꯌꯥꯎꯕꯤꯔꯤꯕꯣ ꯌꯥꯎꯔꯤ ꯍꯤꯗꯥꯛꯁꯤ ꯑꯝꯇ ꯂꯩꯕꯤꯔꯣ ꯉꯥꯏꯈꯣꯅꯦ ꯅꯪꯕꯨ ꯄꯩꯁꯥ ꯌꯥꯎꯔꯕ ꯌꯥꯎꯔꯤ ꯄꯥꯕꯨꯡ ꯌꯥꯅꯤ ꯂꯩꯔꯒꯦ ꯄꯥꯕꯨꯡ ꯌꯥꯅꯤ ꯂꯩꯔꯒꯦ ꯁꯦ ꯁꯥꯃꯨ ꯅꯪ ꯈꯔ ꯊꯣꯔꯛꯎꯀꯣ ꯕꯪꯒ꯭ꯂꯥꯗꯦꯁꯇꯒꯤ ꯁꯃꯨꯅ ꯑꯃ ꯑꯌꯤꯡꯕꯤꯒ ꯁꯤꯗ ꯂꯩꯕꯗꯨꯕꯨ ꯑꯣ ꯀꯔꯤ ꯃꯔꯝꯒꯤ ꯄꯥꯕꯨꯡꯁꯦ ꯑꯌꯤꯡꯕꯤꯒꯤ ꯄꯥꯕꯨꯡꯅꯦ ꯑꯣ ꯑꯗꯨꯗꯤ ꯑꯌꯤꯡꯕꯤꯗꯣ 마기 마사기 델리버리기 포로파르키 호스피탈다 부컷키보다 ngairiye 아잉비 히닥 보비러 그러보 하 그 चलो चलो 사모님네 사이디 양 파워그래네 하 파워그래네 하 전부 다 아시는 미안이 훔쳐 구우래 चलो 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 너는 밤이지 아신이네 아신이 봐 पाबुंग सिदा अयिंगबीना मा पोरखिब्रो सिदा हुजिक पुसंगी आइजु ngairibi ai ma bu ngairibi ba अयिंगबी की पाबुंग ने सिना मनाव नुपी पाबुंग इखोय जिरी दगी लाक्सबन जिरी देने बा अनु मोय आंगांग सिंगदि आ बांग्लादेश दगी ने होय जिरी दगी ने इहे सुंदर 다문이 또세 यारे यारे मनी 다문이 यारे बा यारे 또세 난 지리밤 다동 만나봤다 이마 मनी 사모 그래도래 그만 더 그래 히닥친도 나이코
독터 토라가 아무튼 한 기시. 바보. 바바. 독터 히달 챙겨. Angang nupa ang pe, masama mo yan pe. 바보, 누밤 싸움 방해. 누나이다. Ay, ang nuksi. 독터, 마마디 그만 떠래. I'm sorry. ꯑꯩꯗꯤ ꯐꯤꯕꯝꯁꯤꯗ ꯁꯨꯆꯠ ꯆꯠꯊꯣꯛꯍꯟꯅꯤꯡꯗ꯭ꯔꯕꯅꯤ ꯏꯅꯥꯛꯇ ꯁꯨꯝ ꯂꯩꯍꯟꯅꯤꯡꯉꯕ ꯑꯩ ꯗꯥꯃꯅꯤꯒꯤꯗꯃꯛꯇꯗꯤ ꯁꯤꯕꯁꯨ ꯉꯝꯒꯅꯤꯌꯦ ꯗꯥꯃꯅꯤ ꯑꯩ ꯀꯩꯁꯨ ꯋꯥꯗꯤꯌꯦ ꯀꯩꯁꯨ ꯋꯥꯗꯤꯌꯦ ꯑꯩꯕꯨ ꯊꯥꯗꯣꯛꯄꯤꯒꯅꯨ. ꯁꯥꯟꯇꯤ. 사티는 이칸나 나오는 라브니. ꯁꯥꯟꯇꯤ, ꯅꯪ ꯕꯣꯕꯥꯏ ꯃꯅꯥꯛꯇ ꯆꯠꯂꯒ ꯂꯥꯜꯂꯦ ꯍꯥꯏꯒꯅꯤ ꯑꯗꯥꯏꯅꯦ. ꯌꯦꯡꯉꯨꯇꯣ, ꯕꯥꯕꯥ ꯅꯪꯕꯨ ꯂꯧꯕ ꯂꯥꯛꯑꯕꯅꯦ. ꯅꯤꯡꯁꯤꯡ ꯈꯨꯠꯀꯦ ꯊꯧꯕꯁꯤꯡꯒꯤ ꯈꯨꯐꯝ, 이보도 이벤트 그 코밤 너무 그러는 게 아니다이네. 너 오글로 그 실이 달라다이네. 땡리베 샤시부 마마 macam kang macam wala kairo. Santi, Santi, Santi.